ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯇꯥꯕꯤꯔꯤꯕ ꯈ꯭ꯋꯥꯏ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯃꯌꯥꯝꯕꯨ ꯏꯀꯣꯛ ꯅꯣꯟꯅ ꯈꯣꯏꯔꯝꯖꯔꯤ꯫ ꯉꯁꯤꯁꯨ ꯃꯍꯧꯁꯥꯒꯨꯝ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯍꯥꯞꯄꯤꯔꯛꯄ ꯑꯁꯦꯡꯕ ꯊꯣꯛꯈꯤꯕ ꯇꯥꯕꯗ ꯀꯤꯔꯕ ꯋꯥꯔꯤ ꯑꯅꯧꯕ ꯑꯃꯃꯨꯛ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ꯫ ꯋꯥꯔꯤꯁꯤ ꯉꯁꯤꯗꯒꯤ ꯆꯍꯤ 3ꯒꯤ ꯃꯃꯥꯡꯒꯤ ꯋꯥꯔꯤꯅꯤ꯫ ꯅꯨꯃꯤꯠꯇꯨ ꯑꯩꯁꯦ ꯌꯨꯝꯂꯣꯝꯗ ꯊꯕꯛ ꯍꯜꯂꯛꯑꯝꯃꯤ꯫ ꯄꯨꯡꯁꯨ ꯅꯨꯃꯤꯠꯇꯨꯗꯤ ꯈꯔ ꯊꯦꯡꯗꯣꯛꯈ꯭ꯔꯦ꯫ ꯅꯣꯡꯁꯨ ꯌꯥꯝꯅ ꯀꯟꯅ ꯆꯨꯕ ꯅꯨꯃꯤꯠ ꯍꯥꯏꯕꯗꯨ ꯑꯣꯏ꯫ ꯑꯗꯨꯅ ꯑꯩꯁꯦ ꯌꯨꯝꯗ ꯄꯥꯛ ꯄꯥꯛ ꯍꯜꯂꯛꯄ ꯌꯥꯗꯗꯅ ꯅꯣꯡ ꯉꯥꯏꯍꯥꯛ ꯍꯦꯛ ꯊꯣꯛꯄꯨꯔꯒ ꯌꯨꯝꯂꯣꯝꯗ ꯍꯜꯂꯛꯄꯗꯗꯤ ꯄꯨꯡꯁꯦ 11:30ꯃꯨꯛ ꯇꯥꯊꯣꯛꯈꯤ꯫ ꯑꯗꯨꯃꯥꯏꯅ ꯑꯩꯁꯦ ꯌꯨꯝꯂꯣꯝꯗ ꯁꯨꯝ ꯍꯜꯂꯛꯄꯁꯤꯗ ꯑꯩꯈꯣꯏ ꯂꯩꯀꯥꯏꯒꯤ ꯃꯪ ꯑꯗꯨ ꯃꯩꯈꯨ ꯋꯥꯡ ꯋꯥꯡ ꯀꯥꯔꯒ ꯂꯩꯔꯝꯕ ꯑꯃ ꯑꯩꯅ ꯎꯔꯝꯃꯤ꯫ ꯃꯗꯨ ꯑꯩꯅ ꯈꯜꯂꯤꯕꯅ ꯑꯗꯥꯏꯗ ꯂꯩꯀꯥꯏꯒꯤ ꯃꯤꯅ ꯐꯠꯇ ꯍꯥꯎꯗꯤ ꯃꯩ ꯊꯥꯔꯝꯕꯒꯤ ꯁꯨꯝ ꯃꯩꯈꯨ ꯈꯨꯔꯤꯕꯣꯏ ꯅꯤꯡꯉꯨꯏ꯫ ꯃꯅꯥꯛ ꯑꯗꯥꯏꯗ ꯁꯨꯝ ꯌꯧꯁꯤꯜꯂꯛꯄꯗ ꯑꯩꯈꯣꯏ ꯂꯩꯀꯥꯏꯒꯤ ꯑꯍꯜ ꯑꯃ ꯃꯪ ꯃꯌꯥꯗꯨꯗ ꯇꯨꯃꯤꯟꯅ ꯐꯝꯃꯒ ꯂꯩꯔꯝꯃꯤ꯫ ꯑꯩꯁꯨ ꯑꯍꯜ ꯍꯅꯨꯕꯤ ꯑꯗꯨꯗ, "ꯏꯅꯦ, ꯄꯨꯡꯁꯨ ꯑꯥ ꯌꯧꯔꯦ, ꯏꯅꯦꯅ ꯊꯥꯔꯤꯔꯣ ꯃꯩꯁꯤꯕꯨ?" ꯍꯪꯉꯝꯃꯤ꯫ ꯑꯍꯜ ꯑꯗꯨ ꯋꯥ ꯑꯃꯠꯇ ꯉꯥꯡꯗꯦ, ꯇꯨꯃꯤꯟꯅ ꯃꯪ ꯃꯌꯥ ꯑꯗꯣꯝꯗ ꯆꯪꯈ꯭ꯔꯒ ꯁꯨꯡꯊꯣꯛ ꯍꯦꯛ ꯊꯣꯔꯛꯈꯤꯗꯦ꯫ ꯇꯟꯖꯥ ꯑꯗꯨꯗ ꯑꯗꯥꯏꯗ ꯂꯩꯕ ꯍꯨꯏꯁꯤꯡ ꯑꯗꯨꯁꯨ ꯀꯔꯤ ꯇꯧꯔꯕꯅꯣ ꯈꯪꯗꯦ, ꯑꯩꯔꯣꯝꯗ ꯑꯣꯜꯂꯒ ꯍꯨꯏꯁꯤꯡ ꯑꯗꯨ ꯄꯨꯀꯞꯇ ꯀꯞꯅꯔꯛꯏ꯫ ꯑꯍꯜ ꯑꯗꯨꯁꯨ ꯃꯪ ꯃꯌꯥ ꯑꯗꯣꯝꯗ ꯁꯨꯝ ꯆꯪꯈꯤꯕꯗꯨꯗ ꯑꯩꯁꯨ ꯌꯨꯝꯗ ꯑꯗꯨꯝ ꯍꯜꯂꯛꯏ꯫ ꯌꯨꯝ ꯌꯧꯕꯒ ꯑꯩꯒꯤ ꯅꯨꯄꯤꯗꯤ ꯇꯨꯝꯃꯝꯗ꯭ꯔꯤ꯫ ꯑꯉꯥꯡꯁꯤꯡꯗꯤ ꯂꯣꯏꯅ ꯇꯨꯝꯅꯈꯤ ꯂꯩꯔꯝꯃꯤ, ꯑꯗꯨꯒ ꯏꯃꯥꯁꯨ ꯇꯨꯝꯃꯝꯗ꯭ꯔꯤ꯫ ꯑꯩꯅ ꯊꯦꯡꯅ ꯍꯜꯂꯛꯄꯗꯨꯗ ꯃꯈꯣꯏꯅ ꯌꯨ ꯊꯛꯑꯒ ꯍꯜꯂꯛꯑꯝꯒꯅꯤ, ꯑꯗꯨꯒꯤ ꯊꯦꯡꯕ ꯑꯣꯏꯔꯤꯅꯤ ꯍꯥꯏꯔꯛꯏ꯫ ꯑꯩꯅ ꯑꯃꯨꯛ ꯀꯗꯥꯏꯗꯒꯤ ꯌꯨ ꯊꯛꯂꯛꯇꯣꯏꯅꯣ? ꯑꯁꯥꯏꯗꯗꯤ ꯈꯪꯗꯦ, ꯊꯕꯛ ꯃꯐꯝꯗꯗꯤ ꯅꯣꯡꯁꯤ ꯀꯩꯅꯣꯅꯦ, ꯑꯃꯨꯛꯇꯕꯨ ꯈꯨꯀꯜ ꯑꯃꯅꯤ꯫ ꯑꯗꯨꯗ ꯍꯜꯂꯛꯄ ꯌꯥꯗꯗꯅ ꯇꯧꯕꯅꯤ꯫ ꯆꯥꯛ ꯆꯥꯔꯒꯦ, ꯆꯥꯛ ꯂꯥꯝꯃꯦ, ꯏꯟꯁꯥꯡꯗꯤ ꯀꯔꯤ ꯊꯣꯡꯉꯒꯦ ꯍꯪꯉꯝꯃꯤ꯫ ꯑꯩꯒꯤ ꯅꯨꯄꯤꯅ ꯑꯃꯨꯛ, "ꯗꯗꯥ, ꯂꯐꯨ ꯏꯔꯣꯜꯂꯕꯅꯤ꯫ ꯂꯥꯛꯑꯣ, ꯆꯥꯛꯈꯨꯝꯗ ꯆꯪꯉꯛꯑꯣ, ꯑꯩ ꯅꯪꯒꯤ ꯆꯥꯛ ꯁꯔꯨꯛꯇꯨ ꯊꯥꯡꯇꯣꯛꯄꯤꯔꯝꯃꯒꯦ" ꯍꯥꯏꯗꯅ ꯑꯩꯒꯤ ꯅꯨꯄꯤꯗꯤ ꯆꯥꯛꯈꯨꯝꯂꯣꯝꯗ ꯆꯪꯈꯤ꯫ ꯏꯃꯥꯗꯁꯨ ꯑꯩꯅ, "ꯏꯃꯥ, ꯇꯨꯝꯃꯨꯔꯣ ꯌꯥꯔꯦ, ꯑꯩ ꯍꯜꯂꯛꯑꯕꯅꯤꯅ ꯊꯦꯡꯉꯦ, ꯇꯨꯝꯖꯔꯨꯔꯣ" ꯍꯥꯏꯔꯝꯃꯤ꯫ ꯃꯗꯨꯗ ꯏꯃꯥꯁꯨ ꯋꯥ ꯉꯥꯡꯗꯦ, ꯇꯨꯃꯤꯟꯅ ꯃꯥꯒꯤ ꯀꯥꯗ ꯇꯨꯝꯕ ꯆꯪꯈꯤ꯫ ꯆꯥꯛ ꯆꯥꯅ ꯆꯥꯅ ꯑꯩꯒꯤ ꯅꯨꯄꯤꯁꯦ ꯑꯩꯒꯤ ꯅꯥꯛꯇ ꯃꯥꯁꯨ ꯁꯨꯝ ꯐꯝꯃꯒ ꯂꯩ꯫ ꯑꯩꯉꯣꯟꯗ ꯃꯥꯅ ꯑꯁꯨꯝꯅ ꯍꯥꯏꯔꯛꯏ, "ꯃꯅꯤꯒꯤ ꯏꯅꯦ ꯄꯤꯌꯣꯁꯅꯥꯗꯨ ꯂꯩꯈꯤꯗ꯭ꯔꯦ꯫ ꯅꯪꯁꯨ ꯉꯁꯥꯏ ꯃꯪ ꯀꯨꯝꯕꯒꯤ ꯍꯧꯕ ꯂꯥꯛꯑꯝꯕꯅꯤ꯫ ꯑꯗꯣ ꯑꯩꯅ ꯅꯪꯗꯤ ꯊꯕꯛ ꯍꯜꯂꯛꯇ꯭ꯔꯤ ꯍꯥꯏꯕꯗꯒꯤ ꯐꯔꯦ ꯑꯗꯨꯗꯤ ꯍꯥꯏꯗꯅ ꯂꯣꯏꯅ ꯆꯠꯅꯈ꯭ꯔꯦ꯫ ꯅꯨꯡꯉꯥꯏꯇꯦ, ꯑꯍꯜ ꯑꯗꯨ ꯃꯥꯒꯤ ꯗꯨꯀꯥꯟꯗꯒꯤ ꯄꯣꯠ ꯆꯩ ꯍꯦꯛ ꯍꯦꯛ ꯂꯧꯖꯕꯅꯤ ꯍꯥꯏꯔꯛꯏ꯫ ꯑꯗꯨꯝꯅ ꯑꯩꯒꯤ ꯅꯨꯄꯤꯅ ꯍꯥꯏꯔꯛꯄꯗꯨꯗ ꯑꯩꯁꯤ ꯆꯥꯔꯝꯕ ꯆꯥꯛ ꯑꯗꯨ ꯄꯥꯈꯠꯃꯟꯗꯅ ꯀꯥꯝꯊꯣꯛꯑꯝꯃꯤ꯫ ꯑꯗꯨꯒ ꯍꯥꯗꯅ ꯑꯩꯁꯦ ꯉꯥꯏꯍꯥꯛꯇꯨꯗꯤ ꯏꯁꯥꯁꯦ ꯀꯔꯤꯅꯣꯃ ꯇꯧꯔꯝꯃꯤ꯫ ꯀꯣꯟꯅ ꯍꯥꯕ ꯂꯣꯏꯔꯒ ꯑꯩꯒꯤ ꯅꯨꯄꯤꯗ ꯑꯩꯅ, "ꯀꯩꯅꯣ ꯅꯪꯅ ꯉꯥꯡꯉꯤꯗꯨꯕꯣ? ꯑꯍꯟꯗꯨ ꯁꯤꯔꯦ ꯍꯥꯏꯔꯤꯁꯤꯕꯣ? ꯅꯪꯉꯣꯟꯗ ꯀꯅꯥꯅ ꯍꯥꯏꯔꯛꯏ? ꯍꯧꯖꯤꯛꯇꯅꯤ ꯑꯩꯅ ꯑꯍꯜ ꯑꯗꯨ ꯃꯪ ꯃꯌꯥꯗ ꯊꯦꯡꯅꯔꯒ ꯀꯧꯅꯔꯝꯃꯒ ꯌꯨꯝꯗ ꯆꯪꯉꯤꯁꯦ" ꯍꯥꯏꯔꯝꯃꯤ꯫ ꯑꯩꯒꯤ ꯅꯨꯄꯤꯅꯁꯨ, "ꯀꯩꯅꯣ ꯗꯗꯥ, ꯅꯪ ꯉꯁꯤ ꯌꯨ ꯊꯛꯂꯛꯇꯦ ꯍꯥꯏꯕꯗꯥꯏꯅꯦ? ꯁꯤꯈ꯭ꯔꯕ ꯑꯍꯜ ꯑꯗꯨꯕꯨ ꯅꯪꯅ ꯍꯧꯖꯤꯛ ꯋꯥꯏ ꯀꯧꯅꯔꯝꯃꯦ ꯍꯥꯏꯔꯤꯁꯤꯕꯨ ꯇꯥꯕ ꯌꯥꯕ ꯋꯥꯔꯣ? ꯁꯤꯗꯅ ꯎꯠ ꯑꯣꯟꯗꯅ ꯂꯣꯏꯈ꯭ꯔꯗꯨꯕꯨ" ꯍꯥꯏꯔꯛꯏ꯫ ꯑꯩꯅ ꯑꯃꯨꯛ, "ꯑꯁꯦꯡꯕꯅꯤꯅꯦ ꯑꯩꯅ ꯍꯥꯏꯔꯤꯁꯦ꯫ ꯍꯧꯖꯤꯛꯇꯅꯦ ꯑꯩꯅ ꯃꯪꯂꯣꯝꯗ ꯃꯩꯈꯨ ꯈꯨꯏ ꯍꯥꯏꯗꯅ ꯑꯗꯥꯏꯗ ꯁꯨꯝ ꯌꯧꯁꯜꯂꯛꯄꯗ ꯑꯍꯜ ꯑꯗꯨ ꯃꯪ ꯃꯌꯥꯗ ꯐꯝꯃꯒ ꯂꯩꯔꯝꯃꯤꯗꯨ꯫ ꯑꯩꯗꯤ ꯅꯪꯅ ꯁꯤꯈ꯭ꯔꯦ ꯍꯥꯏꯖꯜꯂꯛꯄꯗꯨꯗ ꯆꯥꯛꯀ ꯂꯣꯏꯅ ꯍꯥꯔꯦ꯫ ꯍꯧꯖꯤꯛꯇꯅꯦ ꯑꯩꯅ ꯎꯅꯔꯒ ꯂꯥꯛꯏꯗꯨ" ꯍꯥꯏꯔꯝꯃꯤ꯫ ꯍꯟꯗꯛꯇꯤ ꯑꯩꯒꯤ ꯅꯨꯄꯤꯁꯨ ꯀꯤꯔꯛꯑꯕ ꯃꯥꯜꯂꯤ꯫ ꯆꯥꯛꯈꯨꯝꯗꯒꯤ, "ꯏꯃꯥ, ꯏꯃꯥ, ꯑꯃꯨꯛꯇ ꯊꯣꯔꯛꯑꯣ꯫ ꯅꯆꯥꯅꯨꯄꯥꯁꯦ ꯏꯅꯦ ꯄ꯭ꯔꯤꯌꯣꯁꯅꯥ ꯁꯤꯔꯦ ꯍꯥꯏꯕꯁꯤ ꯃꯥ ꯊꯥꯖꯗ꯭ꯔꯦ꯫ ꯏꯃꯥ, ꯅꯪ ꯑꯃꯨꯛꯇ ꯍꯥꯏꯔꯨ ꯂꯥꯎ" ꯍꯥꯏꯗꯅ ꯑꯩꯒꯤ ꯅꯨꯄꯤꯅ ꯏꯃꯥꯕꯨ ꯀꯧꯔꯝꯃꯤ꯫ ꯃꯥꯒꯤ ꯃꯑꯣꯡ ꯃꯇꯧ ꯑꯗꯨꯗ ꯑꯩꯁꯨ ꯁꯨꯝ ꯑꯋꯣꯏꯕꯗ ꯑꯋꯣꯏꯕ ꯃꯥꯟꯁꯤꯜꯂꯛꯇꯅ ꯏꯁꯥꯗ ꯇꯨ ꯈ꯭ꯌꯥꯎ ꯈ꯭ꯌꯥꯎ ꯆꯣꯡꯕ ꯍꯧꯔꯛꯑꯝꯃꯤ꯫ ꯏꯃꯥꯁꯨ ꯑꯩꯈꯣꯏꯒꯤ ꯅꯥꯛꯇ ꯆꯪꯉꯛꯑꯒ, "ꯀꯩꯗꯧꯔꯒꯦ? ꯁꯤꯈ꯭ꯔꯕ ꯃꯤ ꯑꯃꯕꯨ ꯇꯣꯏꯅ ꯅꯨꯃꯤꯗꯥꯡ ꯑꯁꯤꯗ ꯄꯟꯒꯅꯨꯅꯦ, ꯐꯠꯇꯦꯅꯦ" ꯍꯥꯏꯔꯛꯏ꯫ ꯑꯩꯗꯤ ꯏꯁꯥꯁꯦ ꯀꯤꯕꯗ, "ꯏꯃꯥ, ꯀꯩꯅꯣ ꯍꯥꯏꯁꯤꯕꯣ? ꯑꯁꯦꯡꯕ꯭ꯔꯣ? ꯑꯗꯨꯗꯤ ꯑꯩꯅ ꯃꯪꯗ ꯃꯩꯈꯨ ꯈꯨꯍꯧꯏ ꯍꯥꯏꯔꯤꯗꯨꯗꯤ ꯑꯍꯜ ꯑꯗꯨ ꯄꯣꯠꯂꯣꯏꯕꯒꯤ ꯑꯣꯏꯔꯕ? ꯑꯗꯨꯒ ꯀꯃꯥꯏꯅ ꯄꯣꯠꯂꯣꯏꯈ꯭ꯔꯕ ꯃꯤꯁꯛ ꯑꯃꯅ ꯃꯪ ꯃꯄꯥꯗ ꯐꯝꯃꯒ ꯂꯩꯔꯝꯃꯤꯕ? ꯑꯣ, ꯁꯣꯏꯗ꯭ꯔꯦ, ꯑꯩꯅ ꯀꯧꯕꯗ ꯈꯨꯝꯃꯛꯇꯦ, ꯇꯨꯃꯤꯟꯅ ꯃꯪ ꯑꯗꯣꯝꯗ ꯆꯪꯈꯤꯕꯗꯒꯤ ꯁꯨꯡꯊꯣꯛ ꯍꯦꯛ ꯊꯣꯔꯛꯇ꯭ꯔꯦ ꯍꯥꯏꯔꯤꯁꯤꯗꯤ꯫ ꯃꯥꯗꯤ ꯑꯁꯤꯕ ꯊꯋꯥꯏ ꯑꯣꯏꯔꯝꯃꯕ?" "ꯏꯆꯟ ꯇꯣꯝꯕꯤ, ꯏꯃꯥ, ꯑꯩ ꯀꯔꯤꯅꯣꯃ ꯇꯧꯔꯦ" ꯍꯥꯏꯔꯝꯃꯒ ꯑꯩꯁꯦ ꯑꯗꯨꯝ ꯏꯁꯥꯁꯦ ꯒ꯭ꯌꯥꯟ ꯇꯥꯈꯤꯗ꯭ꯔꯦ꯫ ꯑꯗꯨꯝꯅ ꯑꯩꯅ ꯈꯪꯍꯧꯗꯅ ꯂꯦꯛꯊꯈꯤꯕꯗꯨꯗ ꯏꯃꯥꯅ ꯑꯩꯒꯤ ꯅꯨꯄꯤꯗ, "ꯏꯕꯦꯝꯃ, ꯌꯥꯝꯅ ꯊꯨꯅ ꯅꯈꯣꯏ ꯅꯄꯟ ꯀꯧꯔꯨꯁꯣ꯫ ꯊꯨꯔꯣ, ꯑꯣꯟꯊꯣꯛꯄꯅꯤꯗ, ꯀꯔꯤꯅꯣ ꯏꯆꯥꯅꯨꯄꯥꯅ ꯉꯁꯤ ꯇꯧꯔꯤꯁꯤꯕꯨ?" ꯍꯥꯏꯔꯝꯃꯤ꯫ ꯑꯩꯒꯤ ꯅꯨꯄꯤꯁꯨ ꯑꯩꯈꯣꯏ ꯏꯄꯟꯗꯨ ꯀꯧꯕ ꯆꯠꯈꯤ꯫ ꯃꯔꯝꯗꯤ ꯑꯩꯈꯣꯏ ꯏꯄꯟꯁꯦ ꯂꯥꯏ ꯇꯤꯟꯒꯤ ꯃꯔꯝꯗ ꯌꯥꯝꯅ ꯈꯪ ꯍꯩ꯫ ꯀꯣꯟꯅ ꯑꯩꯅ ꯒ꯭ꯌꯥꯟ ꯇꯥꯔꯛꯄꯗ ꯑꯩꯈꯣꯏ ꯏꯃꯨꯡ ꯃꯅꯨꯡ ꯄꯨꯟꯅ ꯑꯩꯒꯤ ꯅꯥꯛꯇ ꯂꯦꯞ ꯂꯦꯞꯇꯨꯅ ꯂꯩꯅꯔꯝꯃꯤ꯫ ꯏꯄꯟꯅꯁꯨ, "ꯕꯣꯏ, ꯒ꯭ꯌꯥꯟ ꯂꯥꯛꯑꯕꯣ? ꯀꯔꯤꯁꯨ ꯇꯧꯔꯔꯣꯏ, ꯅꯁꯥꯗ ꯀꯤꯕ ꯄꯥꯈꯠꯄ ꯂꯣꯏꯅ ꯀꯥꯎꯊꯣꯛꯈ꯭ꯔꯣ꯫ ꯅꯪꯁꯨꯕ ꯏꯕꯨꯡꯉꯣ" ꯍꯥꯏꯔꯛꯏ꯫ ꯑꯩꯁꯨ ꯍꯤꯞꯄꯝꯕꯗꯒꯤ ꯏꯄꯟ ꯍꯧꯖꯤꯛꯄꯨ ꯑꯩꯕꯨ ꯃꯪ ꯃꯪꯉꯤꯕ ꯍꯥꯏꯗꯨꯔꯥ? ꯉꯁꯤꯒꯤ ꯅꯨꯃꯤꯠꯁꯤꯗ ꯀꯔꯤꯅꯣ ꯑꯩꯅ ꯊꯦꯡꯅꯔꯤꯁꯤꯕꯨ ꯍꯥꯏꯔꯝꯃꯤ꯫ ꯏꯄꯟ ꯑꯃꯨꯛ, "ꯌꯥꯔꯦ ꯏꯕꯨꯡꯉꯣ, ꯍꯧꯖꯤꯛꯇꯤ ꯀꯔꯤꯁꯨ ꯇꯧꯔꯔꯣꯏ꯫ ꯑꯃꯨꯛꯃꯨꯛ ꯇꯧꯕꯅꯤ ꯃꯁꯤꯒꯤ ꯃꯪꯁꯤꯗ꯫ ꯃꯤ ꯍꯦꯛ ꯁꯤꯈꯤꯕꯒ ꯁꯤꯔꯤꯕ ꯊꯋꯥꯏ ꯑꯗꯨ ꯃꯐꯝ ꯑꯗꯥꯏꯗ ꯍꯦꯛ ꯍꯦꯛ ꯊꯣꯛꯄꯁꯤ꯫ ꯑꯗꯨꯅ ꯍꯌꯦꯡꯈꯩꯗꯤ ꯊꯦꯡꯅ ꯌꯨꯝꯗ ꯍꯟꯖꯜꯂꯨꯔꯅꯨ꯫ ꯈꯔ ꯈꯔ ꯉꯟꯅ ꯍꯦꯛ ꯌꯨꯝꯗ ꯍꯟꯖꯟꯅꯕ ꯍꯣꯠꯅꯔꯣ" ꯍꯥꯏꯔꯛꯏ꯫ ꯅꯨꯃꯤꯠꯇꯨꯗꯤ ꯑꯩꯁꯦ ꯄꯨꯔꯥ ꯃꯪꯒ ꯆꯞ ꯍꯦꯛ ꯃꯥꯟꯅꯔꯝꯃꯤ꯫ ꯃꯊꯪꯒꯤ ꯅꯨꯃꯤꯠꯇꯗꯤ ꯑꯩꯁꯦ ꯌꯨꯝꯗꯒꯤ ꯊꯣꯔꯛꯇꯨꯅ ꯊꯕꯛ ꯃꯐꯝ ꯇꯝꯅ ꯂꯥꯛꯅꯕ ꯇꯧꯔꯝꯃꯤ꯫ ꯃꯪ ꯂꯩꯔꯤꯕ ꯃꯥꯏꯀꯩ ꯑꯗꯣꯝꯗꯁꯨ ꯍꯦꯛ ꯌꯦꯡꯁꯜꯂꯨꯕꯗ ꯑꯩꯁꯦ ꯉꯔꯥꯡꯒꯤ ꯊꯧꯗꯣꯛ ꯑꯗꯨ ꯃꯤꯠꯁꯤꯗ ꯇꯁꯦꯡ ꯇꯁꯦꯡ ꯍꯦꯛꯇ ꯎꯔꯛꯈꯤ꯫ ꯑꯗꯨꯅ ꯑꯩꯁꯦ ꯏꯁꯥꯗ ꯀꯤꯇꯤꯛ ꯀꯤꯔꯨꯝ ꯊꯕꯛ ꯃꯐꯝꯗ ꯌꯧꯁꯜꯂꯛꯈꯤ꯫ ꯊꯕꯛ ꯃꯐꯝꯗꯁꯨ ꯑꯩꯅ ꯏꯃꯥꯟꯅꯕ ꯀꯌꯥꯗ ꯉꯔꯥꯡꯒꯤ ꯋꯥꯔꯤꯗꯣ ꯇꯝꯃꯝꯃꯤ꯫ ꯃꯣꯏꯗ ꯋꯥꯔꯤꯗꯣ ꯈꯔ ꯂꯤꯊꯣꯛꯑꯒ ꯐꯒꯗ꯭ꯔꯥ ꯍꯥꯏꯗꯅ꯫ ꯊꯕꯛ ꯇꯧꯃꯤꯟꯅꯕ ꯀꯥꯡꯕꯨ ꯏꯃꯥꯟꯅꯕꯁꯤꯡ ꯑꯗꯨꯅꯁꯨ, "ꯑꯗꯨꯗꯤ ꯍꯌꯦꯡꯈꯩ ꯌꯨꯝꯗ ꯍꯟꯈꯤꯕꯗ ꯌꯨꯗꯣ ꯇꯞ ꯇꯥꯅ ꯊꯛꯆꯜꯂꯒ ꯅꯪ ꯌꯨꯝꯗ ꯍꯟꯈ꯭ꯔꯣ꯫ ꯉꯔꯥꯡꯗꯤ ꯅꯪ ꯌꯨ ꯊꯛꯈꯤꯗꯦ, ꯑꯗꯨꯒꯤꯅꯤ ꯊꯦꯡꯅꯔꯤꯗꯣ" ꯍꯥꯏꯗꯅ ꯃꯈꯣꯏꯅ ꯑꯩꯉꯣꯟꯗ ꯐꯥꯒꯤ ꯇꯧꯔꯛꯏ꯫ ꯅꯨꯃꯤꯠꯇꯨꯁꯨ ꯈꯔ ꯉꯟꯅꯗꯤ ꯌꯨꯝꯗ ꯍꯟꯖꯔꯛꯀꯦ ꯈꯟꯖꯕꯅꯤ, ꯑꯗꯨꯕꯨ ꯊꯕꯛꯅ ꯍꯦꯛꯇ ꯌꯥꯔꯝꯈꯤꯗꯦ꯫ ꯅꯣꯡꯁꯤꯁꯨ ꯑꯗꯨꯝ ꯅꯨꯃꯤꯠ ꯍꯨꯝꯅꯤꯃꯨꯛ ꯁꯨꯖꯜꯂꯛꯑꯕꯅꯤ ꯅꯣꯡ ꯇꯥꯔꯒ ꯑꯗꯨꯝ ꯂꯩꯔꯤꯁꯤ꯫ ꯅꯣꯡꯅ ꯃꯔꯣꯜ ꯑꯃ, ꯊꯕꯛꯅ ꯃꯔꯣꯜ ꯑꯃ, ꯑꯩꯁꯦ ꯌꯨꯝꯗ ꯍꯜꯂꯛꯄꯁꯦ ꯍꯦꯛꯇ ꯊꯦꯡꯗꯣꯛꯈꯤꯔꯝꯃꯤ꯫ ꯑꯗꯨꯃꯥꯏꯅ ꯅꯨꯃꯤꯠꯇꯨꯁꯨ ꯑꯩꯁꯦ ꯊꯕꯛ ꯃꯐꯝꯗꯒꯤ ꯍꯜꯂꯛꯄꯗ ꯈꯔ ꯈꯖꯤꯛ ꯍꯦꯛ ꯊꯦꯡꯗꯣꯛꯈꯤꯔꯝꯃꯤ꯫ ꯑꯩꯅ ꯑꯩꯈꯣꯏ ꯂꯩꯀꯥꯏ ꯃꯪ ꯃꯌꯥꯗ ꯌꯧꯁꯜꯂꯛꯄꯗꯨꯗꯁꯨ ꯅꯣꯡ ꯆꯨꯈꯤꯕꯒꯤ ꯃꯤꯁꯦ ꯃꯄꯥꯟ ꯑꯃ ꯏꯊꯣꯛ ꯊꯣꯛꯅꯔꯝꯗꯦ꯫ ꯅꯨꯃꯤꯠꯇꯣ ꯃꯩꯁꯨ ꯃꯨꯠꯂꯒ ꯂꯩꯔꯝꯃꯤ꯫ ꯅꯣꯡ ꯈꯤꯇꯪ ꯍꯦꯛ ꯇꯥꯈꯤꯕ ꯌꯥꯗꯕ ꯃꯩ ꯍꯦꯛꯇ ꯃꯨꯊꯠꯄ ꯂꯩꯀꯥꯏꯅꯤ꯫ ꯃꯩꯒ ꯄꯨꯝꯃꯝ ꯍꯦꯛ ꯃꯝ ꯑꯩꯁꯦ ꯒꯥꯔꯤꯗꯣ ꯁꯨꯝ ꯊꯧꯔꯒ ꯂꯥꯛꯄꯗꯨꯗ ꯃꯪ ꯂꯩꯔꯤꯕ ꯑꯗꯨꯒꯤ ꯅꯥꯀꯟꯗ ꯍꯟꯗꯛꯅ ꯑꯩꯈꯣꯏ ꯂꯩꯀꯥꯏꯒꯤ ꯍꯦꯃꯟꯇ ꯀꯧꯕ ꯃꯤꯑꯣꯏ ꯑꯃ ꯂꯦꯞꯄꯝꯕꯗꯒꯤ ꯑꯩꯅ ꯒꯥꯔꯤꯗꯣ ꯊꯧꯔꯛꯄꯗꯨꯗ ꯅꯨꯄꯥꯗꯨ ꯒꯣꯡ ꯒꯣꯡ ꯃꯥꯁꯨ ꯑꯗꯥꯏꯗ ꯁꯨꯝ ꯆꯦꯟꯁꯟꯈꯤ꯫ ꯍꯧꯖꯤꯛꯀꯤ ꯍꯦꯃꯟꯇ ꯍꯥꯏꯔꯤꯕ ꯃꯤꯑꯣꯏꯁꯦ ꯑꯩꯈꯣꯏꯅꯗꯤ ꯈꯔ ꯍꯟꯒꯗꯕ ꯃꯤꯅꯤ꯫ ꯑꯩꯁꯨ ꯃꯥꯅ ꯑꯗꯨꯝꯅ ꯑꯗꯥꯏꯗꯨꯗ ꯂꯦꯞꯄꯝꯕꯗꯨꯗ, "ꯀꯩꯅꯣꯅꯦ, ꯑꯁꯤꯒꯤ ꯑꯉꯥꯡꯁꯤꯅ ꯃꯪ ꯃꯌꯥꯗ ꯑꯃꯨꯛ ꯂꯦꯞꯄꯝꯃꯒ ꯆꯦꯟꯁꯟꯈ꯭ꯔꯤꯁꯤꯅ? ꯑꯁꯤꯁꯨ ꯉꯁꯤ ꯑꯃꯨꯛ ꯁꯤꯔꯖꯥꯔꯣ?" ꯈꯜꯂꯝꯃꯤ꯫ ꯑꯗꯨꯕꯨ ꯑꯩꯁꯨ ꯅꯨꯃꯤꯠꯇꯨꯗꯤ ꯒꯥꯔꯤꯁꯦ ꯈꯥꯝꯗꯕꯤ ꯁꯨꯝ ꯊꯧꯔꯛꯇꯨꯅ ꯃꯪ ꯑꯗꯥꯏꯗꯨ ꯈꯔ ꯈꯖꯤꯛ ꯍꯦꯛ ꯍꯦꯟꯇꯣꯛꯅ ꯊꯧꯕ ꯍꯧꯔꯛꯑꯝꯃꯤ꯫ ꯂꯝꯕꯤꯅꯒ ꯐꯠꯇꯕꯒ ꯅꯣꯡ ꯆꯨꯈꯤꯕꯗꯨꯗ ꯒꯥꯔꯤꯁꯨ ꯀꯟꯅ ꯊꯧꯕ ꯌꯥꯔꯝꯗꯦ꯫ ꯑꯗꯨꯃꯥꯏꯅ ꯑꯩꯁꯦ ꯒꯥꯔꯤꯗꯣ ꯊꯧꯔꯒ ꯑꯩꯈꯣꯏ ꯂꯩꯔꯛꯂꯣꯝꯗ ꯒꯥꯔꯤꯗꯣ ꯕ꯭ꯔꯦꯛ ꯐꯥꯔꯒ ꯊꯧꯗꯔꯛꯄꯁꯤꯗ ꯑꯩꯒꯤ ꯇꯨꯡꯗ ꯃꯤ ꯑꯃ ꯌꯥꯝꯅ ꯅꯛꯅ ꯇꯣꯡꯉꯛꯄꯗꯧꯅ ꯏꯁꯥꯗ ꯀꯔꯤꯅꯣꯃ ꯐꯥꯎꯔꯝꯃꯤ꯫ ꯑꯗꯨꯃꯥꯏꯅ ꯇꯧꯔꯛꯄꯗꯨꯗ ꯑꯩꯁꯦ ꯏꯁꯥꯗ ꯏꯍꯩ ꯍꯩꯅꯔꯝꯗꯦ꯫ ꯑꯩꯒꯤ ꯒꯥꯔꯤꯒꯤ ꯁꯥꯏꯠ ꯒ꯭ꯂꯥꯁ ꯃꯤꯡꯁꯦꯜ ꯑꯗꯨꯗ ꯌꯦꯡꯉꯨꯕꯗꯁꯨ ꯑꯩꯒꯤ ꯒꯥꯔꯤꯗꯗꯤ ꯀꯅꯥꯁꯨ ꯇꯣꯡꯕꯗꯤ ꯎꯔꯝꯗꯦ꯫ ꯇꯧꯕꯇꯕꯨ ꯑꯩꯒꯤ ꯍꯛꯆꯥꯡ ꯑꯁꯤꯗꯗꯤ ꯑꯩꯒꯤ ꯒꯥꯔꯤ ꯃꯅꯤꯡ ꯑꯗꯨꯗ ꯃꯤ ꯑꯃ ꯇꯞ ꯂꯥꯎꯅ ꯅꯞꯁꯜꯂꯒ ꯇꯣꯡꯉꯛꯄꯗꯧꯅ ꯏꯁꯥꯗ ꯐꯥꯎꯔꯝꯃꯤ꯫ ꯍꯥꯊꯨ ꯍꯥꯊꯨ ꯑꯩꯁꯦ ꯌꯨꯝꯁꯨ ꯌꯧꯗꯣꯔꯁꯤꯕꯨ ꯍꯥꯏꯗꯅ ꯒꯥꯔꯤꯗꯣ ꯈꯔ ꯀꯟꯅ ꯌꯨꯝ ꯐꯥꯎ ꯊꯧꯖꯤꯜꯂꯛꯈꯤ꯫ ꯃꯄꯥꯟꯗ ꯑꯩꯅ ꯒꯥꯔꯤ ꯀꯟꯅ ꯊꯧꯖꯤꯟꯈꯤꯕ ꯃꯈꯣꯟꯗꯨ ꯏꯃꯥꯒ ꯑꯩꯒꯤ ꯅꯨꯄꯤꯒꯅꯁꯨ ꯇꯥꯔꯕ ꯃꯥꯜꯂꯤ꯫ ꯃꯗꯨꯗ ꯃꯕꯥꯅꯤꯅꯁꯨ ꯍꯥꯊꯨ ꯍꯥꯊꯨ ꯄ꯭ꯔꯞ ꯄ꯭ꯔꯞ ꯃꯄꯥꯟꯗ ꯊꯣꯔꯛꯑꯝꯃꯤ꯫ ꯑꯩꯁꯨ ꯑꯗꯨꯝ ꯒꯥꯔꯤꯗꯒꯤ ꯀꯨꯝꯊꯔꯒ ꯄ꯭ꯔꯞ ꯄ꯭ꯔꯞ ꯃꯅꯨꯡꯗ ꯆꯪꯉꯝꯃꯤ꯫ ꯑꯩꯒꯤ ꯅꯨꯄꯤꯅꯁꯨ, "ꯗꯗꯥ, ꯀꯩꯗꯧꯔꯒꯦ ꯉꯁꯤꯅ ꯑꯃꯨꯛ? ꯈꯤꯇꯪ ꯉꯟꯅ ꯍꯜꯂꯛꯑꯣꯁꯨ ꯌꯥꯗꯦ ꯅꯪꯅ ꯇꯧꯔꯤꯁꯤꯅ" ꯍꯥꯏꯔꯛꯏ꯫ ꯑꯩꯅ ꯑꯃꯨꯛ, "ꯅꯣꯏꯅꯗꯤ ꯉꯟꯅ ꯍꯜꯂꯛꯑꯣꯗ ꯍꯥꯏ, ꯊꯕꯛꯅꯤꯅꯦ ꯑꯩꯅ ꯆꯠꯂꯤꯁꯤ꯫ ꯊꯥꯏꯅꯒꯤ ꯃꯇꯝꯗꯨꯃꯥꯏꯅ ꯏꯁꯨꯡ ꯏꯃꯥꯟꯅꯕ ꯈꯔ ꯀꯣꯏꯕ ꯄꯨꯡꯆꯠꯇ ꯆꯠꯂꯨꯔꯒ ꯌꯨꯝꯗ ꯊꯦꯡꯅ ꯍꯜꯂꯛꯄꯗꯨ ꯃꯗꯨ ꯅꯠꯇꯦꯅꯦ꯫ ꯃꯪ ꯃꯄꯥꯗ ꯉꯁꯤꯁꯨ ꯃꯃꯥꯡ ꯂꯩꯔꯛꯀꯤ ꯍꯦꯃꯟꯇꯗꯣ ꯃꯗꯨ ꯑꯃꯨꯛ ꯂꯦꯞꯄꯝꯕ ꯊꯦꯡꯅꯩ꯫ ꯑꯗꯣ ꯃꯥꯕꯨ ꯉꯁꯤ ꯁꯤꯔꯕꯣ?" ꯍꯪꯉꯝꯃꯤ꯫ ꯏꯃꯥꯅ ꯑꯃꯨꯛ, "ꯀꯩꯅꯣꯅꯦ ꯏꯕꯨꯡꯉꯣ, ꯍꯦꯛ ꯍꯜꯂꯛꯄꯒ ꯑꯁꯤ ꯑꯅꯥꯒꯤ ꯋꯥꯔꯤ ꯉꯥꯛꯇ꯫ ꯃꯥꯗꯤ ꯑꯗꯨꯗ ꯀꯩꯗꯧꯔꯝꯃꯤꯕ? ꯃꯄꯥꯗꯣ ꯃꯥꯏꯕ ꯑꯣꯏꯔꯝꯃꯤ ꯍꯥꯏꯗꯅ ꯃꯥꯁꯨ ꯃꯥꯏꯕ ꯇꯝꯃꯤꯖꯥꯔꯣ?" ꯑꯗꯨꯅ ꯍꯥꯏꯔꯛꯏ꯫ ꯑꯩꯅ ꯑꯃꯨꯛ, "ꯈꯪꯗꯦꯅꯦ, ꯑꯗꯣ ꯅꯍꯥ ꯃꯥꯅ ꯀꯃꯥꯏꯅ ꯃꯥꯏꯕ ꯇꯝꯗꯣꯔꯤꯒꯦ? ꯅꯨꯄꯤ ꯊꯤꯈꯤꯕꯁꯨ ꯀꯨꯏꯗ꯭ꯔꯤꯕꯅꯤ꯫ ꯈꯪꯗꯦꯗ ꯇꯧꯗꯣꯏꯁꯦ, ꯃꯪ ꯃꯄꯥ ꯑꯁꯤꯁꯨ ꯀꯔꯤꯅꯣꯃ ꯇꯧꯔꯦ꯫ ꯂꯩꯀꯥꯏꯒꯤ ꯃꯤꯁꯨ ꯀꯔꯤꯅꯣꯃ ꯂꯣꯏꯅ ꯇꯧꯅꯔꯦ꯫ ꯊꯕꯛ ꯆꯠꯊꯣꯛꯄ ꯊꯦꯡꯅ ꯃꯝꯅ ꯍꯜꯂꯛꯄ ꯑꯩꯈꯣꯏꯗꯤ ꯇꯟꯕꯨ ꯇꯟꯁꯜꯂꯛꯑꯦ ꯌꯨꯝꯗ ꯍꯜꯂꯛꯀꯗꯕ꯫ ꯑꯗꯨꯒ ꯑꯃꯅ ꯑꯩꯒꯤ ꯒꯥꯔꯤ ꯃꯅꯤꯡꯗ ꯃꯤ ꯑꯃꯁꯨ ꯇꯣꯡꯉꯛꯄꯗꯧꯅ ꯑꯩꯒꯤ ꯇꯨꯡ ꯅꯪꯒꯟ ꯃꯌꯥꯁꯤꯗ ꯀꯔꯤꯅꯣꯃ ꯇꯧꯔꯛꯏ꯫ ꯇꯟꯕꯨ ꯇꯜꯂꯦ ꯑꯩ ꯊꯕꯛ ꯆꯠꯀꯗꯕ" ꯍꯥꯏꯔꯝꯃꯤ꯫ ꯑꯩꯅ ꯑꯗꯨꯝꯅ ꯍꯥꯏꯕꯗꯨꯗ ꯏꯃꯥꯒ ꯑꯩꯒꯤ ꯅꯨꯄꯤꯒꯅꯁꯨ ꯃꯨꯟꯅ ꯃꯨꯟꯅ ꯃꯈꯣꯏ ꯑꯅꯤꯁꯤ ꯌꯦꯡꯅꯔꯝꯃꯤ꯫ ꯅꯨꯃꯤꯠꯇꯨꯗꯤ ꯑꯗꯨꯝꯅ ꯑꯗꯨꯝ ꯍꯧꯈꯤ꯫ ꯃꯊꯪꯒꯤ ꯅꯨꯃꯤꯠ ꯅꯣꯡ ꯍꯦꯛ ꯉꯥꯟꯕꯒꯗꯤ ꯑꯃꯨꯛꯀꯁꯨ ꯂꯩꯀꯥꯏꯒꯤ ꯃꯤ ꯑꯃ ꯁꯤꯔꯦ ꯍꯥꯏꯗꯨꯅ ꯍꯥꯏꯅꯔꯛꯈꯤ꯫ ꯑꯗꯨꯒ ꯃꯪ ꯀꯨꯝꯃꯨꯅꯕ ꯌꯨꯝꯊꯪꯅꯕꯒꯤ ꯏꯃꯥꯟꯅꯕ ꯑꯃꯅꯁꯨ ꯑꯩꯁꯦ ꯍꯧꯕ ꯂꯥꯛꯑꯝꯃꯤ꯫ "ꯕꯣꯏ, ꯃꯤ ꯂꯩꯇ꯭ꯔꯦ ꯍꯥꯏꯔꯤꯁꯦ ꯄꯥꯎ ꯇꯥꯗ꯭ꯔꯣ? ꯂꯥꯛꯑꯣ, ꯉꯥꯏꯍꯥꯛ ꯍꯦꯛ ꯊꯣꯛꯎꯁꯤ꯫ ꯉꯁꯤꯗꯤ ꯊꯕꯛ ꯁꯨꯇꯤ ꯑꯣꯏꯔꯝꯒꯅꯤ꯫ ꯅꯣꯡꯃꯥꯏꯖꯤꯡꯅꯤꯅ ꯅꯍꯥꯟꯁꯨ ꯅꯪꯒꯤ ꯅꯨꯄꯤꯅ ꯅꯪꯗꯤ ꯊꯕꯛ ꯆꯠꯈꯤ ꯍꯜꯂꯛꯇ꯭ꯔꯤ ꯍꯥꯏ꯫ ꯑꯗꯣ ꯉꯁꯤꯗꯤ ꯊꯣꯛꯎꯕ ꯌꯥꯗꯣꯏ ꯅꯠꯇ꯭ꯔꯣ?" ꯍꯥꯏꯔꯛꯏ꯫ ꯑꯩꯅ ꯑꯃꯨꯛ, "ꯉꯁꯤ ꯅꯣꯡꯃꯥꯏꯖꯤꯡꯂꯣ? ꯑꯁ, ꯑꯩꯗꯤ ꯄꯨꯡꯀꯥꯎ ꯍꯦꯛ ꯀꯥꯎꯔꯨꯔꯦ꯫ ꯊꯕꯛ ꯆꯠꯄꯒꯤ ꯋꯥꯈꯟꯗ ꯂꯩꯔꯨꯔꯦ꯫ ꯍꯣꯏꯁꯦ, ꯊꯣꯛꯎꯁꯦ, ꯑꯗꯣ ꯉꯥꯏꯍꯥꯛꯁꯤꯗ ꯐꯝꯃꯝꯈꯣꯗꯅ꯫ ꯑꯩꯁꯨ ꯇꯨꯝꯕ ꯍꯧꯒꯠꯂꯛꯄꯗ ꯉꯥꯏꯔꯤ꯫ ꯑꯗꯣ ꯃꯥꯏꯄꯤꯛ, ꯍꯟꯗꯛꯁꯦ ꯑꯩꯈꯣꯏ ꯂꯩꯀꯥꯏꯁꯦ ꯍꯞꯇꯥ ꯐꯥꯗ꯭ꯔꯤꯉꯩ ꯃꯤꯗ ꯄꯨꯡꯁꯤꯗ ꯁꯤꯟꯅꯔꯤꯁꯤꯅ ꯀꯩꯗꯧꯔꯤꯖꯥꯠꯅꯣ? ꯑꯗꯨꯒ ꯑꯩꯗꯤ ꯈꯔꯒ ꯊꯦꯡꯅ ꯊꯕꯛ ꯍꯜꯂꯛꯄꯒ ꯍꯟꯗꯛꯇꯤ ꯃꯪ ꯃꯌꯥꯗ ꯀꯔꯤ ꯀꯔꯤꯅꯣ ꯑꯀꯤꯕ ꯉꯥꯛꯇ ꯑꯩꯗꯤ ꯊꯦꯡꯅꯔꯨꯔꯦ꯫ ꯅꯪꯗꯤ ꯊꯦꯡꯅꯗ꯭ꯔꯣ?" ꯍꯪꯉꯝꯃꯤ꯫ ꯏꯃꯥꯟꯅꯕ ꯃꯥꯏꯄꯤꯛꯅ ꯑꯃꯨꯛ, "ꯕꯣꯏ, ꯑꯩꯗꯤ ꯊꯦꯡꯅꯗ꯭ꯔꯤ ꯍꯧꯖꯤꯛ ꯐꯥꯎꯒꯤꯗꯤ꯫ ꯑꯗꯣ ꯅꯣꯡꯃꯗꯤ ꯑꯩꯈꯣꯏ ꯀꯀꯥꯗꯣ ꯃꯥꯅ ꯅꯨꯃꯤꯠꯇꯣ ꯈꯔ ꯊꯦꯡꯅ ꯌꯨꯝꯗ ꯍꯜꯂꯛꯄꯗ ꯃꯪ ꯃꯌꯥ ꯑꯁ꯭ꯋꯥꯏꯗ ꯃꯤ ꯑꯃ ꯂꯦꯞꯄꯝꯕꯤ ꯍꯥꯏꯅꯤ꯫ ꯑꯩꯈꯣꯏ ꯀꯀꯥꯅ ꯂꯥꯛꯄꯗꯨꯗ ꯑꯗꯨꯝ ꯑꯗꯥꯏꯗ ꯆꯦꯟꯁꯤꯟꯈ꯭ꯔꯦ ꯍꯥꯏ꯫ ꯅꯠꯇ꯭ꯔꯒ ꯂꯥꯏ ꯇꯤꯟꯕꯨ ꯁꯥꯟꯅꯔꯤꯔꯣ? ꯑꯗꯨꯒ ꯂꯩꯀꯥꯏꯁꯤꯗ ꯃꯤꯗ ꯄꯨꯡꯁꯤꯗ ꯁꯤꯍꯟꯕ꯫ ꯑꯩꯗꯤ ꯑꯗꯨꯃꯥꯏꯅꯕꯨ ꯈꯟꯖꯤꯜꯂꯛꯑꯕꯅꯤꯅꯦ ꯍꯥꯏꯔꯛꯏ꯫ ꯑꯩꯅ ꯑꯃꯨꯛ, "ꯑꯣ, ꯅꯈꯣꯏ ꯀꯀꯥꯁꯨ ꯊꯦꯡꯅꯈ꯭ꯔꯕ ꯑꯣꯏꯔꯦ꯫ ꯑꯗꯨꯒ ꯑꯃꯅ ꯂꯝꯕꯦꯟꯅꯒ ꯐꯠꯇꯦ꯫ ꯂꯩꯔꯛ ꯈꯨꯜꯂꯛꯁꯤꯁꯨ ꯂꯝꯕꯤꯁꯦ ꯈꯔ ꯁꯦꯝꯕꯤꯔꯒꯗꯤ ꯐꯒꯗꯕꯅꯤ꯫ ꯑꯗꯨꯒ ꯋꯥꯐꯝ ꯑꯃꯅ ꯉꯔꯥꯡꯗꯣ ꯑꯩꯅ ꯊꯕꯛ ꯍꯜꯂꯛꯄꯗ ꯍꯦꯃꯟꯇꯗꯣ ꯃꯪ ꯃꯄꯥꯗ ꯂꯦꯞꯄꯒ ꯂꯩꯔꯝꯕ ꯑꯩꯅ ꯎꯏ꯫ ꯑꯗꯣ ꯃꯥꯏꯗꯣ ꯀꯩꯗꯧꯔꯤꯕꯖꯥꯠꯅꯣ?" ꯏꯃꯥꯟꯅꯕ ꯃꯥꯏꯄꯤꯛꯅ ꯑꯃꯨꯛ, "ꯑꯁꯦꯡꯕ꯭ꯔꯅꯦ ꯅꯪꯒꯤꯗꯨꯕꯣ? ꯑꯗꯨꯒ ꯉꯁꯤꯅ ꯃꯤ ꯑꯃ ꯑꯃꯨꯛ ꯁꯤꯔꯕ? ꯍꯩꯁ, ꯃꯥꯒꯤꯗꯣ ꯆꯤꯡꯅꯗꯕ ꯉꯝꯗꯦ꯫ ꯃꯄꯥꯁꯨ ꯊꯥꯏꯅ ꯃꯥꯏꯕ ꯑꯣꯏꯔꯝꯃꯤ ꯍꯥꯏꯕꯅꯤ꯫ ꯃꯥꯒꯤꯗꯣ ꯃꯄꯥꯒꯤ ꯃꯍꯨꯠ ꯁꯤꯜꯂꯤꯖꯥꯔꯣ?" ꯑꯩꯅ ꯑꯃꯨꯛ, "ꯑꯗꯨ ꯅꯣꯏꯗꯤ ꯐꯅꯕꯨ ꯈꯪꯉꯝꯃꯤ, ꯍꯦꯃꯟꯇꯒꯤ ꯃꯄꯥꯗꯣ ꯃꯥꯏꯕ ꯑꯣꯏꯔꯝꯃꯤ ꯀꯥꯏꯁꯦ꯫ ꯑꯩꯗꯤ ꯉꯔꯥꯡꯗ ꯏꯃꯥꯅ ꯍꯥꯏꯔꯛꯄꯗ ꯈꯪꯗ ꯉꯥꯏꯔꯤ꯫ ꯑꯗꯣ ꯈꯪꯗꯦꯅꯦ ꯃꯥꯏꯗꯣ ꯀꯩꯗꯧꯔꯤꯕꯖꯥꯠꯅꯣ? ꯍꯧꯖꯤꯛꯇꯒꯤ ꯅꯧꯅ ꯃꯥꯏꯕ ꯇꯝꯃꯒꯦ ꯍꯥꯏꯔꯤꯖꯥꯔꯣ ꯑꯗꯨꯒꯤ ꯑꯉꯥꯡꯗꯨꯕꯨ?" ꯍꯥꯏꯔꯝꯃꯤ꯫ ꯏꯃꯥꯟꯅꯕ ꯃꯥꯏꯄꯤꯛꯅ ꯑꯃꯨꯛ, "ꯈꯪꯗ꯭ꯔꯦ, ꯈꯪꯗ꯭ꯔꯦ, ꯃꯤꯒꯤ ꯋꯥꯈꯜꯂꯣꯟ ꯑꯄꯥꯝꯕ ꯂꯝꯕꯦꯟ ꯈꯟꯖꯕ ꯍꯥꯏꯗꯨꯅꯤ꯫ ꯑꯗꯣ ꯂꯥꯛꯑꯣ ꯊꯣꯛꯎꯔꯁꯤ꯫ ꯉꯥꯏꯍꯥꯛ ꯂꯩꯔꯒꯗꯤ ꯑꯁꯤꯕ ꯊꯥꯡꯇꯣꯔꯛꯑꯅꯤ" ꯍꯥꯏꯔꯛꯏ꯫ ꯑꯩꯅ ꯑꯃꯨꯛ, "ꯍꯣꯏꯁꯦ, ꯍꯣꯏꯁꯦ, ꯑꯗꯣ ꯑꯩ ꯐꯨꯔꯤꯠ ꯐꯤꯔꯣꯟ ꯑꯃꯨꯛꯇ ꯍꯣꯡꯗꯣꯛꯎꯈꯤꯒꯦ꯫" ꯐꯨꯔꯤꯠ ꯐꯤꯔꯣꯟ ꯍꯣꯡꯗꯣꯛꯑꯒ ꯏꯃꯥꯟꯅꯕ ꯑꯗꯨꯒ ꯑꯩꯒꯁꯤ ꯃꯪ ꯑꯗꯨ ꯇꯝꯅ ꯂꯥꯛꯄ ꯍꯧꯔꯝꯃꯤ꯫ ꯄꯣꯠꯂꯣꯏꯐꯝ ꯑꯗꯨꯗꯁꯨ ꯃꯌꯥꯝꯅ ꯁꯨꯝꯅ ꯍꯥꯏꯅꯩ, "ꯍꯟꯗꯛꯁꯦ ꯃꯪ ꯃꯄꯥꯁꯦ ꯀꯔꯤꯅꯣꯃ ꯏꯇꯧ ꯇꯧꯔꯦ, ꯃꯤꯁꯨ ꯀꯟꯅ ꯂꯧꯈꯠꯂꯛꯏ" ꯍꯥꯏꯅꯔꯝꯃꯤ꯫ ꯈꯔ ꯑꯃꯅ ꯑꯃꯨꯛ ꯃꯥꯏꯕ ꯅꯧꯅ ꯇꯝꯈꯠꯅꯔꯛꯄ ꯌꯥꯝꯅ ꯂꯩꯔꯖꯥꯔꯣ, ꯑꯁꯥꯏꯗ ꯀꯅꯥ ꯀꯅꯥꯅꯣ ꯂꯦꯞꯄꯝꯕ ꯊꯦꯡꯅꯩ ꯍꯥꯏꯗꯅ ꯑꯎꯕ ꯃꯤ ꯈꯔꯅ ꯍꯥꯏꯅꯕ ꯌꯥꯎꯔꯦ꯫ ꯑꯁꯨꯝꯅ ꯄꯣꯠꯂꯣꯏꯕ ꯌꯥꯎꯕ ꯂꯥꯛꯏꯕ ꯃꯤꯑꯣꯏꯁꯤꯡ ꯑꯗꯨꯅ ꯉꯥꯡꯅ ꯁꯤꯡꯅꯔꯤꯕꯁꯤꯡ ꯑꯗꯨ ꯑꯩꯁꯨ ꯃꯨꯟꯅ ꯇꯥꯁꯜꯂꯕ ꯃꯇꯨꯡ, ꯏꯃꯥꯟꯅꯕ ꯑꯗꯨꯗ ꯑꯩꯅ ꯑꯁꯨꯝꯅ ꯍꯥꯏꯔꯝꯃꯤ, "ꯃꯥꯏꯄꯤꯛꯇꯨ ꯃꯤ ꯑꯇꯩꯅꯁꯨ ꯍꯥꯏꯅꯔꯤꯁꯤꯅꯤ, ꯃꯪ ꯑꯁꯥꯏꯗ ꯃꯤ ꯑꯃ ꯂꯦꯞꯄꯝꯃꯒ ꯂꯩꯔꯝꯕ ꯊꯦꯡꯅꯔꯦ ꯍꯥꯏꯗꯅ꯫ ꯅꯪ ꯃꯁꯤꯒꯤ ꯋꯥꯁꯦ ꯑꯁꯦꯡꯕ ꯈꯪꯗ꯭ꯔꯤ ꯐꯥꯎꯗꯤ ꯀꯅꯥꯗꯁꯨ ꯇꯝꯊꯣꯛꯎꯈꯤꯅꯨ꯫ ꯅꯪꯉꯣꯟꯗ ꯑꯩꯅ ꯉꯁꯤ ꯍꯥꯏꯔꯛꯈꯤꯕꯗꯨ, ꯍꯦꯃꯟꯇ ꯍꯥꯏꯔꯤꯕ ꯑꯉꯥꯡꯗꯨ ꯉꯔꯥꯡ ꯃꯐꯝ ꯑꯁꯤꯗ ꯃꯥꯅ ꯂꯦꯞꯄꯝꯃꯤꯗꯨ ꯀꯔꯤꯒꯨꯝꯕ ꯃꯔꯝ ꯑꯃꯒꯤ ꯁꯣꯏꯗꯅ ꯑꯣꯏꯔꯝꯒꯅꯤ꯫ ꯑꯩ ꯌꯥꯝꯅ ꯆꯤꯡꯅꯩ, ꯑꯗꯣ ꯑꯩꯅ ꯑꯃꯨꯛꯀ ꯍꯟꯅ ꯍꯥꯏꯔꯤꯁꯤꯅꯤ, ꯅꯪ ꯃꯁꯤꯒꯤ ꯋꯥꯁꯦ ꯑꯁꯦꯡꯕ ꯇꯪ ꯇꯥꯕꯤ ꯃꯌꯥꯝꯅ ꯈꯪꯅꯔꯛꯇ꯭ꯔꯤ ꯐꯥꯎ ꯀꯅꯥꯗꯁꯨ ꯇꯝꯊꯣꯛꯄ ꯌꯥꯗꯦ" ꯍꯥꯏꯔꯝꯃꯤ꯫ ꯏꯃꯥꯟꯅꯕ ꯑꯗꯨꯅ ꯑꯃꯨꯛ, "ꯍꯣꯏꯁꯦ, ꯍꯣꯏꯁꯦ, ꯀꯅꯥꯗꯕꯨ ꯑꯗꯨꯒꯤ ꯋꯥꯗꯨ ꯍꯥꯏꯗꯣꯔꯤꯒꯦ?" ꯑꯁꯨꯝꯅ ꯄꯣꯠꯂꯣꯏꯕꯗ ꯂꯣꯏꯔꯒ ꯏꯕꯥꯅꯤꯁꯤ ꯌꯨꯝ ꯌꯨꯝꯗ ꯑꯃꯨꯛ ꯍꯜꯂꯛꯅꯔꯝꯃꯤ꯫ ꯌꯨꯝ ꯍꯦꯛ ꯌꯧꯕꯒ ꯑꯩꯒꯤ ꯅꯨꯄꯤꯗꯁꯨ ꯑꯩꯅ ꯋꯥꯔꯤ ꯇꯝꯃꯝꯃꯤ꯫ ꯉꯔꯥꯡ ꯑꯩꯅ ꯍꯜꯂꯛꯄꯗ ꯁꯥꯏꯗ ꯂꯩꯕ ꯑꯉꯥꯡ ꯑꯃ ꯑꯩꯅ ꯃꯪ ꯃꯄꯥꯗ ꯂꯦꯞꯄꯝꯕ ꯊꯦꯡꯅꯩ ꯍꯥꯏꯔꯤꯕꯗꯨ, ꯃꯗꯨ ꯉꯁꯥꯏꯒꯤ ꯃꯤ ꯈꯔꯅꯁꯨ ꯊꯦꯡꯅꯕ ꯌꯥꯎꯔꯕ ꯃꯥꯜꯂꯤ꯫ ꯑꯩꯗꯤ ꯃꯗꯨꯒꯤ ꯍꯦꯃꯟꯇ ꯍꯥꯏꯔꯤꯕ ꯑꯉꯥꯡ ꯑꯗꯨ, ꯃꯗꯨꯅ ꯃꯥꯏꯕ ꯇꯝꯃꯒ ꯂꯩꯀꯥꯏ ꯑꯁꯤꯗ ꯃꯥꯅ ꯀꯔꯤꯅꯣꯃ ꯇꯧꯁꯜꯂꯕ ꯃꯥꯜꯂꯤ꯫ ꯑꯩꯒꯤ ꯅꯨꯄꯤꯅ ꯑꯃꯨꯛ ꯑꯗꯨ ꯗꯗꯥ, ꯃꯥꯅꯤ ꯍꯥꯏꯕ ꯇꯪ ꯇꯥꯕꯤ ꯑꯃ ꯈꯪꯅꯔꯛꯇ꯭ꯔꯤꯕꯅꯤꯅ, ꯑꯗꯨꯒꯤ ꯋꯥꯗꯨ ꯅꯪ ꯑꯃꯗꯁꯨ ꯑꯃꯗꯁꯨ ꯄꯨꯍꯥꯏꯗ ꯍꯥꯏꯔꯒ ꯆꯠꯀꯅꯨ꯫ ꯃꯤ ꯃꯁꯥ ꯇꯥꯔꯒ ꯑꯩꯈꯣꯏꯗ ꯑꯃꯨꯛ ꯀꯔꯤ ꯀꯔꯤꯅꯣ ꯇꯧꯁꯜꯂꯛꯀꯅꯤ꯫ ꯌꯨꯝꯂꯣꯝꯗꯁꯨ ꯑꯗꯨꯃꯥꯏꯅ ꯇꯧꯕ ꯌꯥꯝꯅ ꯌꯥꯎꯈ꯭ꯔꯕꯅꯤ꯫ ꯏꯃꯨꯡ ꯑꯗꯨꯗ ꯃꯥꯏꯕꯗꯨꯅ ꯚꯨꯠ ꯊꯥꯖꯤꯟꯕꯤꯗꯅ ꯂꯩꯕ ꯉꯝꯗꯗꯅ ꯏꯃꯨꯡꯗ ꯀꯌꯥꯝ ꯋꯥꯈꯤ꯫ ꯑꯗꯨꯃꯥꯏꯅ ꯑꯩꯈꯣꯏꯁꯨ ꯑꯃꯨꯛ ꯇꯥꯔꯒ ꯇꯣꯛꯀꯅꯤ ꯍꯥꯏꯔꯛꯏ꯫ ꯑꯩꯅ ꯑꯃꯨꯛ ꯍꯦꯔꯥ ꯑꯩ ꯅꯠꯇ ꯇꯧꯕꯅꯤ꯫ ꯑꯩꯈꯣꯏꯗꯒ ꯑꯗꯨꯃꯥꯏꯅ ꯇꯧꯔꯛꯑꯕꯗꯤ ꯊꯥꯡꯖꯧ ꯑꯃ ꯄꯥꯏꯔꯒ ꯃꯌꯨꯝꯗ ꯆꯪꯁꯜꯂꯒ ꯍꯦꯛꯇ ꯃꯇꯨꯞ ꯃꯇꯨꯞ ꯀꯛꯇꯣꯔꯤꯕꯅꯤ꯫ ꯐꯔꯦ, ꯑꯗꯣ ꯍꯥꯏꯁꯨ ꯍꯥꯏꯕꯅꯦ, ꯑꯩꯁꯨ ꯍꯌꯦꯡꯗꯩꯗꯤ ꯊꯕꯛꯁꯦ ꯈꯔ ꯈꯔ ꯉꯟꯅ ꯍꯜꯂꯛꯅꯕ ꯇꯧꯔꯒꯦ꯫ ꯂꯩꯀꯥꯏꯁꯤꯅ ꯃꯔꯣꯜ ꯑꯃ ꯎ ꯋꯥ ꯃꯔꯥꯡ ꯀꯥꯏꯅ ꯍꯧꯕ ꯂꯩꯀꯥꯏ ꯑꯣꯏꯅ ꯇꯧꯔꯗꯅ꯫ ꯑꯗꯣ ꯃꯃꯥꯡꯒꯤ ꯂꯩꯀꯥꯏꯗꯒꯤ ꯒꯥꯔꯤꯁꯦ ꯁꯨꯝ ꯊꯧꯔꯛꯄꯗꯗꯤ ꯏꯀꯣꯛ ꯀꯣꯛ ꯄꯨꯍꯥꯡ ꯍꯦꯛ ꯍꯥꯡ, ꯋꯥꯈꯟꯗ ꯀꯔꯤꯁꯨ ꯈꯟꯗꯦ꯫ ꯑꯩꯈꯣꯏ ꯁ꯭ꯋꯥꯏꯁꯦ ꯍꯦꯛ ꯌꯧꯁꯜꯂꯛꯄꯗ ꯄꯨꯔꯥ ꯁꯪꯁꯥꯔ ꯑꯃꯅꯤ꯫ ꯃꯩꯁꯨ ꯊꯥꯟꯗꯦ, ꯂꯩꯔꯛ ꯈꯨꯜꯂꯛ ꯄꯨꯡꯁꯣꯡ ꯍꯦꯛ ꯁꯣꯡ꯫ ꯑꯗꯨꯅ ꯍꯌꯦꯡꯗꯒꯤ ꯑꯩꯁꯨ ꯉꯟꯅ ꯍꯜꯂꯛꯇꯕ ꯌꯥꯗ꯭ꯔꯦ ꯍꯥꯏꯔꯝꯃꯤ꯫ ꯅꯨꯃꯤꯠꯇꯨꯗꯤ ꯑꯗꯨꯝꯅ ꯑꯗꯨꯝ ꯍꯧꯈꯤ꯫ ꯃꯊꯪꯒꯤ ꯅꯨꯃꯤꯠꯀꯤ ꯊꯕꯛ ꯆꯠꯄꯗꯨꯗꯗꯤ ꯑꯩꯁꯨ ꯉꯔꯥꯡꯒꯤ ꯃꯤ ꯂꯩꯈꯤꯗꯕꯗꯨꯗ ꯃꯪ ꯃꯄꯥꯁꯦ ꯀꯔꯤꯅꯣꯃꯗꯤ ꯇꯧꯔꯛꯑꯅꯤ ꯈꯪꯉꯕꯅꯤꯅ ꯑꯩꯁꯨ ꯅꯨꯃꯤꯠꯇꯨꯗꯤ ꯖꯤꯇꯅ ꯎꯄꯥꯏ ꯑꯃ ꯇꯧꯔꯒ ꯉꯟꯅ ꯌꯨꯝꯗ ꯍꯜꯂꯛꯑꯝꯃꯤ꯫ ꯑꯩꯅ ꯊꯕꯛ ꯍꯦꯛ ꯍꯜꯂꯛꯄꯒ ꯑꯩꯈꯣꯏ ꯏꯄꯟꯁꯨ ꯑꯩꯈꯣꯏꯒꯤꯗ ꯀꯣꯏꯔꯛꯏꯅꯤ ꯍꯥꯏꯗꯅ ꯂꯩꯔꯝꯃꯤ꯫ ꯑꯩꯅ ꯅꯨꯃꯤꯠꯇꯨꯗꯤ ꯉꯟꯅ ꯌꯨꯝꯗ ꯍꯜꯂꯛꯄꯗꯨꯗ ꯏꯄꯟꯅ, "ꯕꯣꯏ, ꯉꯁꯤꯗꯤ ꯉꯟꯅ ꯍꯜꯂꯛꯄ ꯃꯥꯜꯂꯤ꯫ ꯑꯗꯨꯃꯥꯏꯅ ꯅꯨꯡꯇꯤꯒꯤ ꯉꯟꯅ ꯍꯜꯂꯛꯅꯕ ꯇꯧꯅꯦ꯫ ꯍꯧꯖꯤꯛꯁꯦ ꯂꯩꯀꯥꯏꯒꯤ ꯃꯪ ꯃꯌꯥꯁꯦ ꯅꯣꯡꯃ ꯅꯣꯡꯃꯒꯤ ꯐꯤꯕꯝ ꯂꯨꯁꯜꯂꯛꯄ ꯍꯧꯔꯕꯅꯤ꯫ ꯐꯔꯦ, ꯅꯪꯅ ꯉꯟꯅ ꯍꯜꯂꯛꯏꯗꯣ" ꯍꯥꯏꯔꯛꯏ꯫ ꯑꯩꯅ ꯑꯃꯨꯛ ꯏꯄꯟꯁꯤꯁꯨ ꯊꯕꯛꯁꯦ ꯂꯣꯏꯅ ꯍꯨꯟꯇꯣꯛꯑꯝꯃꯒ ꯍꯌꯦꯡ ꯇꯧꯔꯒꯦ ꯍꯥꯏꯗꯅ ꯉꯟꯅ ꯌꯨꯝꯗ ꯍꯦꯛꯇ ꯀꯨꯝꯃꯛꯑꯕꯅꯤ꯫ ꯑꯗꯨ ꯑꯩꯗꯤ ꯏꯄꯟ ꯆꯤꯡꯅꯕ ꯃꯤ ꯌꯥꯝꯅ ꯂꯩ꯫ ꯃꯗꯨꯒꯤ ꯃꯤꯗꯣ ꯍꯥꯟꯅ ꯐꯥꯔꯒ ꯊꯤꯠ ꯇꯧꯔꯒ ꯈꯪꯒꯗꯕꯅꯤ ꯍꯥꯏꯔꯝꯃꯤ꯫ ꯏꯄꯟ ꯑꯃꯨꯛ, "ꯍꯦ ꯍꯦ, ꯃꯗꯨ ꯌꯥꯗꯦꯅꯦ꯫ ꯅꯪꯅ ꯍꯥꯏꯔꯤꯕ ꯃꯤꯁꯛꯇꯣ ꯑꯩꯁꯨ ꯈꯪꯉꯤꯅꯦ꯫ ꯏꯃꯧꯅ ꯍꯥꯏꯔꯛꯄꯗꯒꯤ꯫ ꯃꯄꯥꯗꯣ ꯃꯇꯝ ꯑꯃꯗ ꯐꯥꯎꯈ꯭ꯔꯕ ꯃꯥꯏꯕꯅꯤ꯫ ꯊꯥꯏꯅ ꯃꯄꯥꯗꯨꯅ ꯍꯤꯡꯂꯤꯉꯩ ꯃꯇꯝꯗ ꯁꯨꯃꯥꯏꯅ ꯑꯃꯨꯛꯈꯛ ꯊꯣꯛꯈꯤꯕ ꯌꯥꯎꯈꯤ꯫ ꯑꯗꯣ ꯃꯄꯥꯗꯨꯅ ꯂꯩꯈꯤꯗ꯭ꯔꯀꯥꯟ ꯀꯔꯤꯁꯨ ꯇꯧꯔꯛꯈꯤꯗ꯭ꯔꯦ, ꯑꯗꯨꯒ ꯍꯧꯖꯤꯛꯅ ꯑꯃꯨꯛ ꯃꯇꯝ ꯑꯗꯨꯗ ꯇꯧꯈꯤꯕ ꯑꯗꯨꯒꯨꯝ ꯅꯧꯍꯧꯅꯅ ꯇꯧꯔꯛꯏꯁꯤꯅ ꯃꯑꯣꯡ ꯑꯃꯅꯤ꯫ ꯃꯇꯝ ꯐꯠꯇꯦ, ꯆꯤꯟꯕꯥꯟ ꯊꯣꯡꯗꯒꯤ ꯀꯥꯡꯊꯣꯛꯀꯅꯨ꯫ ꯑꯗꯨꯝ ꯋꯥꯈꯜ ꯅꯨꯡꯗ ꯈꯪꯖꯤꯜꯂꯒ ꯂꯩꯌꯨ꯫ ꯑꯗꯣ ꯐꯔꯦ, ꯅꯪꯁꯨ ꯍꯜꯂꯛꯑꯕꯅꯤꯅ ꯄꯣꯊꯥꯖꯔꯨꯔꯣ꯫ ꯑꯩꯁꯨ ꯑꯃꯨꯛ ꯆꯠꯂꯒꯦ" ꯍꯥꯏꯔꯝꯃꯒ ꯏꯄꯟꯁꯨ ꯃꯌꯨꯝꯗ ꯑꯃꯨꯛ ꯍꯟꯈꯤ꯫ ꯃꯊꯪꯒꯤ ꯅꯨꯃꯤꯠ ꯅꯣꯡ ꯍꯦꯛ ꯉꯥꯟꯕꯒꯗꯤ ꯌꯨꯝꯊꯪꯅꯕ ꯏꯃꯥꯟꯅꯕ ꯃꯥꯏꯄꯤꯛꯁꯤ ꯑꯩꯈꯣꯏꯒꯤ ꯊꯣꯡꯒꯥꯟ ꯒꯦꯠꯇ ꯊꯦꯡꯅꯔꯝꯃꯤ꯫ ꯃꯗꯨꯗ ꯃꯥꯅ ꯑꯩꯉꯣꯟꯗ ꯋꯥꯔꯤ ꯑꯃ ꯇꯝꯃꯛꯏ꯫ "ꯕꯣꯏ, ꯅꯪ ꯄꯥꯎ ꯑꯃ ꯇꯥꯗ꯭ꯔꯤꯕꯣ? ꯅꯍꯥꯟ ꯂꯩꯈꯤꯗꯕꯗꯣ ꯃꯗꯨꯒꯤ ꯊꯋꯥꯏꯔ ꯀꯔꯤꯅꯣ ꯃꯪ ꯃꯄꯥꯗ ꯆꯠꯂꯒ ꯂꯩ ꯍꯥꯏꯔꯤꯕꯁꯤ꯫ ꯑꯗꯨꯁꯨ ꯃꯅꯤꯡꯒꯤ ꯆꯟꯗꯨ ꯁꯅꯥ ꯁꯥꯕꯗꯣ ꯃꯥꯅ ꯊꯦꯡꯅꯩ ꯍꯥꯏꯁꯦ꯫ ꯅꯪꯅ ꯍꯥꯏꯒꯨꯝ ꯃꯁꯤꯒꯤ ꯃꯑꯣꯡꯁꯦ ꯃꯥꯏꯕ ꯑꯃꯅ ꯁꯥꯟꯅꯕ ꯃꯥꯟꯗ꯭ꯔꯣ?" ꯍꯥꯏꯔꯛꯏ꯫ ꯑꯩꯅ ꯑꯃꯨꯛ, "ꯑꯁ, ꯑꯗꯨꯗꯤ ꯀꯝꯗꯧꯅꯤ? ꯃꯤ ꯍꯦꯛ ꯁꯤꯔꯒꯦ ꯁꯤꯔꯤꯕ ꯃꯤꯗꯨ ꯃꯪꯁꯤꯗ ꯍꯦꯛꯇ ꯊꯣꯛꯂꯛꯑꯗꯤ ꯀꯝꯗꯧꯗꯣꯔꯤ? ꯅꯠꯇꯦ, ꯁꯤꯕꯨ ꯂꯩꯀꯥꯏ ꯄꯥꯜꯂꯤꯅꯤ꯫ ꯀꯩ ꯀꯩꯅꯣ ꯑꯁ꯭ꯋꯥꯏꯗ ꯂꯥꯏꯇꯤꯟ ꯈꯣꯏꯔꯝ ꯊꯣꯛꯄ ꯌꯥꯗ꯭ꯔꯣ?" ꯍꯥꯏꯔꯝꯃꯤ꯫ ꯏꯃꯥꯟꯅꯕ ꯃꯥꯏꯄꯤꯛꯅ ꯑꯃꯨꯛ, "ꯈꯪꯗꯦ ꯑꯗꯨꯗꯤ꯫ ꯑꯗꯣ ꯑꯗꯨꯃꯥꯏꯅ ꯇꯧꯏ ꯍꯥꯏꯗꯅ ꯅꯪꯉꯣꯟꯗ ꯄꯥꯎ ꯇꯝꯕꯤꯕꯅꯤ꯫ ꯐꯔꯦ, ꯑꯩꯁꯨ ꯊꯕꯛ ꯑꯃ ꯆꯠꯊꯣꯛꯎꯈꯤꯒꯦ꯫ ꯅꯪꯁꯨ ꯊꯕꯛ ꯆꯠꯇꯣꯏ ꯑꯣꯏꯔꯤꯅꯤ" ꯍꯥꯏꯔꯝꯃꯒ ꯃꯥꯁꯨ ꯋꯥꯔꯤꯗꯣ ꯑꯩꯉꯣꯟꯗ ꯇꯝꯃꯒ ꯑꯗꯨꯝ ꯆꯠꯈꯤ꯫ ꯑꯩꯁꯨ ꯃꯇꯝ ꯈꯔꯗꯤ ꯑꯣꯏꯔꯛꯏꯕ ꯃꯑꯣꯡ ꯃꯇꯧ ꯀꯌꯥꯁꯤꯗ ꯉꯟꯅ ꯉꯟꯅ ꯌꯨꯝꯗ ꯑꯗꯨꯝ ꯍꯟꯖꯜꯂꯛꯑꯝꯃꯤ꯫ ꯑꯗꯨꯕꯨ ꯀꯨꯏꯗꯦ, ꯉꯔꯥꯡ ꯅꯍꯥꯟ ꯃꯤ ꯑꯃ ꯂꯩꯈꯤꯗꯕꯗ ꯉꯥꯏꯔꯤꯕꯗꯨ ꯂꯩꯀꯥꯏ ꯑꯁꯤꯗ ꯃꯊꯪ ꯃꯊꯪ ꯑꯃꯨꯛꯀꯁꯨ ꯃꯤ ꯂꯧꯕ ꯍꯧꯔꯛꯏ꯫ ꯃꯇꯧ ꯑꯗꯨꯗ ꯂꯩꯀꯥꯏꯒꯤ ꯃꯤꯑꯣꯏꯁꯨ ꯀꯤꯕ ꯍꯧꯅꯔꯛꯈꯤ꯫ ꯂꯩꯀꯥꯏ ꯑꯁꯤꯗ ꯀꯟꯅ ꯅꯥꯔꯒ ꯂꯩꯕ ꯃꯤ ꯐꯥꯎ ꯃꯐꯝ ꯑꯃꯗ ꯊꯩꯅꯔꯝꯃꯤ꯫ ꯑꯩꯈꯣꯏ ꯏꯄꯟꯅꯁꯨ, "ꯀꯩꯅꯣꯅꯦ ꯇꯧꯔꯛꯏꯕ ꯃꯑꯣꯡ ꯃꯇꯧ ꯑꯁꯤꯕꯣ? ꯃꯪꯊꯣꯡ ꯊꯤꯡꯕ ꯀꯥꯏꯗꯨ ꯇꯧꯗ꯭ꯔꯕ ꯖꯥꯠꯔꯣ ꯃꯁꯤꯕꯣ? ꯁꯥ ꯌꯦꯟ ꯁꯤꯕ ꯁꯨꯃꯥꯏꯅ ꯕꯣꯝ ꯕꯣꯝ ꯁꯤꯔꯛꯏꯁꯤꯕꯣ? ꯑꯩꯈꯣꯏ ꯐꯥꯎ ꯀꯤꯔꯦ ꯇꯧꯔꯤꯁꯦ꯫ ꯑꯍꯜ ꯂꯃꯟꯁꯤꯡ ꯑꯁꯤꯁꯨ ꯀꯩꯅꯣꯝꯗꯤ ꯇꯥꯟꯅꯕ ꯐꯕꯅꯦ" ꯍꯥꯏꯔꯝꯃꯤ꯫ ꯑꯁꯨꯝꯅ ꯏꯄꯟꯅ ꯍꯦꯛ ꯍꯥꯏꯔꯝꯃꯒ ꯅꯨꯃꯤꯗꯥꯡ ꯑꯗꯨꯗ ꯑꯩꯁꯨ ꯆꯥꯛ ꯇꯣꯛꯑꯒ ꯇꯨꯝꯕ ꯆꯪꯉꯒꯦ ꯇꯧꯔꯤꯉꯩꯗꯨꯗ ꯑꯩꯈꯣꯏ ꯏꯄꯟꯒꯤ ꯃꯆꯥꯅꯨꯄꯥꯗꯣ ꯄꯥꯈꯠꯅ ꯑꯩꯈꯣꯏꯒꯤꯗ ꯆꯪꯉꯛꯏ꯫ ꯏꯃꯥꯅꯁꯨ, "ꯀꯨꯃꯥꯔꯖꯤꯠ, ꯀꯩꯗꯧꯔꯦ, ꯀꯔꯤ ꯇꯧꯕ ꯌꯥꯎꯔꯒꯦ?" ꯍꯪꯉꯝꯃꯤ꯫ ꯏꯄꯟꯒꯤ ꯃꯆꯥꯅꯨꯄꯥ ꯑꯗꯨꯅ ꯑꯃꯨꯛ ꯁꯨꯝꯅ ꯈꯨꯝꯃꯛꯏ, "ꯏꯗꯣꯝꯆꯥ, ꯑꯩꯈꯣꯏ ꯗꯥ ꯕꯣꯏ ꯂꯩꯈꯤꯕ꯭ꯔꯣ? ꯃꯥ ꯂꯩꯔꯒꯗꯤ ꯑꯃꯨꯛꯇ ꯀꯧꯊꯣꯛꯄꯤꯔꯛꯑꯣ ꯕꯕꯥꯗꯣ꯫ ꯊꯪꯅꯕ ꯈꯨꯟꯗ ꯂꯥꯏꯒꯤ ꯊꯧꯔꯝ ꯑꯃ ꯄꯥꯡꯕ ꯆꯠꯂꯨꯕꯗ ꯍꯜꯂꯛꯄꯗ ꯀꯔꯤꯅꯣꯃ ꯊꯦꯡꯅꯔꯛꯑꯦ ꯍꯥꯏꯔꯝꯃꯒ ꯒ꯭ꯌꯥꯟ ꯑꯗꯨꯝ ꯇꯥꯈꯤꯗ꯭ꯔꯦ꯫ ꯑꯗꯣ ꯑꯩ ꯈꯤꯇꯪ ꯊꯨꯔꯦ꯫ ꯗꯥ ꯕꯣꯏꯗꯤ ꯀꯗꯥꯏꯗ ꯂꯩꯈ꯭ꯔꯒꯦ?" ꯍꯪꯉꯝꯃꯤ꯫ ꯑꯩꯁꯨ ꯑꯉꯥꯡꯗꯨꯅ ꯏꯃꯥꯗ ꯄꯥꯎ ꯇꯝꯕꯗꯨ ꯇꯥꯕꯗ ꯏꯉꯛ ꯉꯛꯅ ꯐꯃꯨꯡꯗꯒꯤ ꯍꯥꯞꯄꯦꯡ ꯍꯥꯞꯄꯦꯡ ꯀꯨꯝꯊꯔꯝꯃꯤ꯫ ꯑꯗꯨꯒ ꯃꯅꯥꯛꯇ ꯆꯪꯁꯤꯜꯂꯒ, "ꯀꯩꯅꯣ ꯀꯨꯃꯥꯔꯖꯤꯠ, ꯏꯄꯟ ꯀꯩꯗꯧꯔꯦ ꯍꯥꯏꯔꯤꯅꯣ?" ꯍꯪꯉꯝꯃꯤ꯫ ꯏꯃꯥꯅ ꯑꯃꯨꯛ, "ꯃꯥꯗꯤ ꯍꯩꯁꯨ ꯀꯌꯥ ꯍꯩꯇ꯭ꯔꯤꯉꯩ ꯃꯤꯒꯤ ꯀꯩꯗꯧꯕꯒꯤ ꯂꯥꯏꯇꯤꯟ ꯈꯣꯏꯔꯝꯕ ꯆꯠꯂꯨꯔꯤꯅꯣ? ꯏꯕꯨꯡꯉꯣ, ꯅꯄꯟꯗꯣ ꯀꯔꯤꯅꯣꯃ ꯊꯦꯡꯅꯔꯦ ꯍꯥꯏꯗꯅ ꯒ꯭ꯌꯥꯟ ꯃꯥꯡꯍꯧꯔꯦ ꯍꯥꯏꯔꯤꯅꯦ꯫ ꯆꯠꯂꯣ, ꯅꯪ ꯈꯔ ꯆꯠꯂꯒ ꯌꯦꯡꯕꯤꯔꯨꯆꯣ" ꯍꯥꯏꯔꯛꯏ꯫ ꯇꯁꯦꯡꯕꯗꯤ ꯑꯩꯈꯣꯏ ꯏꯄꯟ ꯍꯣꯏꯒ ꯑꯩꯈꯣꯏꯒꯁꯦ ꯇꯣꯈꯥꯏ ꯇꯣꯈꯥꯏ ꯂꯩꯅꯔꯦ꯫ ꯏꯄꯟ ꯍꯣꯏꯗꯤ ꯑꯩꯈꯣꯏ ꯁꯤꯒꯤ ꯃꯈꯥ ꯄꯥꯡꯕꯔꯣꯝꯗ ꯏꯪꯈꯣꯜ ꯂꯩꯗꯨꯅ ꯍꯣꯡꯗꯣꯛꯈ꯭ꯔꯕꯅꯤ꯫ ꯑꯗꯨ ꯑꯣꯏꯔꯒꯁꯨ ꯃꯈꯣꯏꯒ ꯑꯩꯈꯣꯏꯒꯁꯦ ꯄꯨꯂꯥꯞꯇꯤ ꯂꯥꯞꯅꯕ ꯍꯥꯏꯕꯗꯨ ꯑꯣꯏꯗꯦ꯫ ꯃꯇꯧ ꯑꯁꯨꯝꯅ ꯏꯅꯥꯎꯅꯨꯄꯥꯗꯨꯅ ꯀꯧꯕ ꯂꯥꯛꯄꯗꯒꯤ ꯍꯥꯊꯨ ꯍꯥꯊꯨ ꯑꯩꯁꯤ ꯏꯄꯟꯒꯤ ꯃꯅꯥꯛꯇ ꯆꯠꯂꯝꯃꯤ꯫ ꯃꯇꯝ ꯑꯗꯨꯗ ꯑꯩꯈꯣꯏ ꯏꯄꯟꯁꯦ ꯒ꯭ꯌꯥꯟ ꯃꯥꯡꯗꯨꯅ ꯃꯈꯥꯗ ꯍꯤꯞꯄꯒ ꯂꯩꯔꯝꯃꯤ꯫ ꯋꯥꯔꯤꯗꯨ ꯑꯩꯁꯨ ꯈꯪꯉꯕꯅꯤꯅ ꯑꯩꯒꯤ ꯋꯥꯈꯜꯗ ꯉꯥꯏꯍꯥꯛꯇꯨꯗ ꯑꯩꯁꯦ ꯑꯁꯨꯝꯅ ꯈꯜꯂꯝꯃꯤ, ꯑꯩꯈꯣꯏ ꯏꯄꯟꯁꯨ ꯂꯥꯏ ꯇꯤꯟꯒꯤ ꯃꯔꯝꯗ ꯑꯗꯨꯝ ꯈꯔꯗꯤ ꯈꯪ ꯍꯩꯕ ꯃꯤꯅꯤ, ꯑꯗꯨꯕꯨ ꯏꯄꯟ ꯃꯁꯥ ꯐꯥꯎ ꯁꯨꯃꯥꯏꯅ ꯇꯧꯔꯕ? ꯑꯁꯨꯝꯅ ꯑꯩꯁꯦ ꯋꯥꯈꯜꯗ ꯑꯉꯛꯄ ꯑꯃꯒ ꯂꯣꯏꯅꯅ ꯏꯃꯥꯕꯣꯛꯇ, "ꯏꯃꯥꯕꯣꯛ, ꯍꯧꯖꯤꯛ ꯃꯥꯏꯕ ꯀꯧꯕ ꯆꯠꯇꯕ ꯌꯥꯔꯣꯏꯅꯦ ꯇꯧꯔꯤꯁꯦ꯫ ꯃꯥꯏꯕꯁꯦ ꯀꯔꯥꯏ ꯀꯔꯥꯏꯗ ꯂꯩꯒꯦ? ꯀꯨꯃꯥꯔꯖꯤꯠꯀ ꯑꯩꯒ ꯆꯠꯂꯒ ꯀꯧꯔꯨꯒꯦ" ꯍꯥꯏꯔꯝꯃꯤ꯫ ꯃꯗꯨꯗ ꯏꯃꯥꯕꯣꯛꯅ, "ꯕꯣꯏ, ꯃꯥꯏꯕꯁꯦ ꯁ꯭ꯋꯥꯏꯗꯗꯤ ꯀꯌꯥ ꯂꯩꯇꯕ ꯃꯥꯜꯂꯤ꯫ ꯑꯗꯣ ꯅꯣꯏ ꯏꯄꯟꯒ ꯈꯪꯅꯕ ꯃꯥꯏꯕ ꯑꯃꯗꯤ ꯂꯩꯕꯅꯤ, ꯃꯗꯨꯁꯨ ꯊꯪꯅꯕ ꯈꯨꯟꯗ꯫ ꯑꯩ ꯂꯩꯐꯝ ꯃꯃꯤꯡ ꯃꯊꯥ ꯇꯥꯛꯂꯛꯀꯦ, ꯅꯈꯣꯏ ꯊꯤꯔꯨꯕ ꯉꯝꯒꯗ꯭ꯔꯥ?" ꯍꯥꯏꯔꯛꯏ꯫ ꯑꯩꯅ ꯑꯃꯨꯛ, "ꯏꯃꯥꯕꯣꯛ, ꯂꯩꯐꯝꯗꯨꯒ ꯃꯃꯤꯡꯗꯨ ꯈꯛꯇꯪꯒ ꯍꯥꯏꯔꯛꯎ, ꯑꯇꯩꯗꯤ ꯑꯔꯥꯏꯕꯅꯤ" ꯍꯥꯏꯔꯝꯃꯤ꯫ ꯃꯗꯨꯗꯒꯤ ꯏꯃꯥꯕꯣꯛꯅ ꯏꯄꯟꯒꯤ ꯃꯃꯥꯟꯅꯕ ꯃꯥꯏꯕ ꯑꯣꯏꯕꯗꯨꯒꯤ ꯃꯃꯤꯡ ꯃꯊꯥ, ꯂꯩꯐꯝꯅꯆꯤꯡꯕ ꯍꯥꯏꯔꯛꯄꯗꯒꯤ ꯏꯅꯥꯎꯅꯨꯄꯥ ꯑꯗꯨꯒ ꯑꯩꯒꯁꯤ ꯒꯥꯔꯤ ꯇꯣꯡꯉꯒ ꯃꯥꯏꯕꯗꯨ ꯀꯧꯕ ꯆꯠꯂꯝꯃꯤ꯫ ꯎꯆꯤꯟ ꯅꯥꯆꯤꯟ ꯃꯥꯏꯕꯗꯨꯒꯤ ꯃꯌꯨꯝꯁꯨ ꯊꯤ ꯊꯤꯗꯨꯅ ꯁꯨꯝ ꯂꯥꯛꯄꯗꯨꯅ ꯀꯣꯟꯅ ꯎꯆꯤꯟ ꯅꯥꯆꯤꯟ ꯊꯦꯡꯅꯔꯝꯃꯤ꯫ ꯃꯥꯏꯕꯗꯨꯗꯁꯨ ꯑꯩꯈꯣꯏ ꯏꯄꯟꯗꯣ ꯑꯗꯨꯃꯥꯏꯅ ꯇꯧꯍꯧꯔꯦ ꯍꯥꯏꯗꯅ ꯋꯥꯔꯤꯗꯣ ꯇꯝꯃꯨꯕꯗ ꯃꯈꯣꯏ ꯍꯥꯟꯅꯗꯒꯤ ꯇꯤꯟꯅꯔꯛꯄ ꯑꯣꯏꯕꯅꯤꯅ ꯃꯥꯏꯕꯗꯨꯅ, "ꯑꯦ, ꯑꯗꯨꯗꯤ ꯀꯝꯗꯧꯔꯤꯕꯖꯥꯠꯅꯣꯅꯦ? ꯂꯥꯛꯑꯣ ꯑꯉꯥꯡꯆꯥ, ꯈꯔ ꯊꯨꯅ ꯆꯠꯁꯤ꯫ ꯅꯈꯣꯏꯒꯤ ꯒꯥꯔꯤꯗꯨꯗ ꯑꯩꯁꯨ ꯇꯣꯡꯕ ꯆꯟꯒꯗꯕ ꯅꯠꯇ꯭ꯔꯣ? ꯂꯥꯛꯑꯣ, ꯑꯩꯒꯤ ꯒꯥꯔꯤꯗꯤ ꯂꯩꯇꯦ, ꯁꯥꯏꯀꯜ ꯑꯁꯤꯗ ꯇꯞꯂꯤ ꯇꯞꯂꯤ ꯂꯥꯛꯑꯒꯗꯤ ꯊꯦꯡꯉꯅꯤ, ꯅꯣꯏꯒꯤꯗꯨꯗ ꯆꯠꯈ꯭ꯔꯁꯤ" ꯍꯥꯏꯗꯅ ꯒꯥꯔꯤ ꯃꯆꯥ ꯑꯗꯨꯗ ꯑꯩꯈꯣꯏ ꯑꯍꯨꯝ ꯅꯝꯁꯤꯜꯂꯒ ꯄꯨꯟꯅ ꯃꯥꯏꯕꯗꯨꯒ ꯀꯩꯒ ꯑꯩꯈꯣꯏꯁꯦ ꯏꯄꯟꯒꯤ ꯃꯌꯨꯝꯗ ꯊꯧꯖꯤꯜꯂꯛꯈꯤ꯫ ꯃꯥꯏꯕꯗꯨꯅ ꯏꯄꯟꯒꯤ ꯃꯅꯥꯛꯇ ꯄ꯭ꯔꯞ ꯄ꯭ꯔꯞ ꯆꯪꯁꯤꯟꯈꯤꯗꯨꯅ ꯏꯄꯟꯒꯤ ꯃꯤꯍꯨꯟ ꯍꯥꯟꯅ ꯌꯦꯡꯉꯝꯃꯤ꯫ ꯑꯗꯨꯒ ꯑꯩꯈꯣꯏꯗ ꯂꯥꯏꯒꯤ ꯃꯊꯧ ꯇꯥꯕ ꯄꯣꯠꯂꯝ ꯆꯥꯔꯝꯁꯤꯡ ꯑꯗꯨ ꯑꯊꯨꯕꯗ ꯁꯤꯜ ꯂꯥꯡꯉꯨ ꯍꯥꯏꯔꯛꯏ꯫ ꯃꯗꯨꯗꯒꯤ ꯑꯩꯈꯣꯏ ꯃꯌꯥꯝꯁꯦ ꯀꯣꯏꯆꯦꯟ ꯆꯦꯟꯗꯨꯅ ꯄꯣꯠꯂꯝ ꯆꯥꯔꯝꯁꯤꯡ ꯑꯗꯨ ꯂꯥꯡꯉꯕ ꯃꯇꯨꯡ ꯃꯥꯏꯕꯗꯨꯅ ꯂꯥꯏ ꯈꯣꯏꯔꯝꯕ ꯍꯧꯈꯤ꯫ ꯉꯥꯏꯍꯥꯛꯀꯤ ꯃꯇꯨꯡ ꯏꯄꯟꯁꯤ ꯒ꯭ꯌꯥꯟ ꯇꯥꯔꯛꯈꯤ꯫ ꯏꯃꯥꯁꯨ ꯀꯣꯟꯅ ꯏꯄꯟꯒꯤꯗ ꯂꯥꯛꯑꯝꯃꯤ꯫ ꯑꯗꯨꯒ ꯑꯩꯉꯣꯟꯗ ꯀꯃꯥꯏꯅ ꯇꯧꯔꯒꯦ ꯍꯪꯉꯛꯏ꯫ ꯑꯩꯅꯁꯨ, "ꯏꯃꯥ, ꯍꯧꯖꯤꯛꯄꯨꯗꯤ ꯏꯄꯟꯁꯦ ꯒ꯭ꯌꯥꯟ ꯂꯥꯛꯑꯦ꯫ ꯃꯥꯏꯕ ꯀꯧꯔꯒ ꯂꯥꯏ ꯈꯣꯏꯔꯝꯍꯟꯕꯗꯒꯤ꯫ ꯌꯨꯝꯗ ꯃꯗꯣ ꯃꯇꯣꯝꯗ ꯊꯅꯝꯃꯤꯗꯣ ꯀꯤꯖꯩ ꯍꯥꯏꯍꯧꯗ꯭ꯔꯣ?" ꯍꯪꯉꯝꯃꯤ꯫ ꯏꯃꯥꯅ, "ꯌꯥꯅꯤ ꯍꯥꯏꯕꯅꯤ, ꯃꯇꯣꯝꯗ ꯂꯩꯍꯧꯕꯅꯤ꯫ ꯀꯨꯏꯔꯣꯏ, ꯑꯩꯁꯨ ꯆꯠꯂꯅꯤ, ꯀꯔꯤꯅꯣꯃ ꯇꯧꯔꯦ" ꯍꯥꯏꯕꯗꯨꯗ ꯏꯃꯥꯁꯨ ꯉꯥꯏꯍꯥꯛ ꯍꯦꯛ ꯆꯪꯉꯛꯄꯅꯤ ꯍꯥꯏꯔꯛꯏ꯫ ꯃꯥꯏꯕꯗꯨꯅꯁꯨ ꯏꯄꯟꯗ "ꯀꯝꯗꯧꯅ ꯊꯣꯛꯈ꯭ꯔꯤꯕꯖꯥꯠꯅꯣꯅꯦ ꯑꯣꯖꯥ?" ꯍꯪꯉꯝꯃꯤ꯫ ꯏꯄꯟ ꯑꯃꯨꯛ ꯇꯞꯅ ꯇꯞꯅ ꯃꯥꯅ ꯊꯦꯡꯅꯔꯛꯈꯤꯕ ꯀꯌꯥꯗꯨ ꯑꯩꯈꯣꯏꯗ ꯋꯥꯔꯤ ꯇꯝꯃꯛꯏ꯫ "ꯑꯩꯁꯦ ꯂꯥꯏꯒꯤ ꯊꯧꯔꯝ ꯑꯃ ꯄꯥꯡꯊꯣꯛꯎꯔꯒ ꯍꯜꯂꯛꯄꯅꯤ꯫ ꯂꯥꯏꯒꯤ ꯊꯧꯔꯝ ꯍꯥꯏꯗꯤ ꯑꯔꯨꯕ ꯂꯥꯏ ꯇꯤꯟꯒꯤ ꯅꯠꯇꯦꯗ꯫ ꯑꯩꯒ ꯈꯪꯅꯕ ꯑꯃꯒꯤ ꯃꯈꯣꯏ ꯏꯃꯨꯡꯗ ꯈꯣꯏ ꯃꯍꯨꯝ ꯁꯥꯔꯝꯃꯤ꯫ ꯑꯗꯨꯒꯤ ꯂꯥꯏ ꯈꯨꯔꯨꯝ ꯊꯣꯛꯄꯤꯌꯨ ꯍꯥꯏꯖꯔꯛꯄꯁꯤ ꯀꯨꯏꯃꯟꯗꯅ ꯑꯩꯁꯨ ꯉꯁꯤꯗꯤ ꯊꯕꯛꯀ ꯈꯔ ꯀꯣꯝꯕꯁꯤꯗ ꯇꯧꯕꯤꯔꯨꯔꯒꯦ ꯍꯥꯏꯗꯅ ꯆꯠꯂꯨꯔꯦ꯫ ꯑꯗꯨꯗꯒꯤ ꯑꯃꯨꯛ ꯍꯜꯂꯛꯑꯒ ꯂꯩꯀꯥꯏꯁꯤꯒꯤ ꯃꯧ ꯃꯄꯥ ꯌꯧꯁꯤꯜꯂꯛꯄꯁꯤꯗ ꯑꯁꯤꯒꯤ ꯍꯦꯃꯟꯇ ꯍꯥꯏꯕ꯭ꯔꯥ ꯀꯔꯤꯅꯣ ꯑꯉꯥꯡ ꯅꯨꯄꯥ ꯃꯆꯥ ꯑꯃ ꯂꯩꯔꯤꯗꯣ, ꯃꯗꯨꯒ ꯃꯤ ꯈꯔꯒ ꯃꯪ ꯃꯌꯥꯗ ꯏꯀꯣꯏ ꯀꯣꯏꯅ ꯃꯈꯣꯏ ꯈꯔ ꯋꯥꯔꯤ ꯁꯥꯟꯅꯔꯝꯕ ꯑꯩꯅ ꯊꯦꯡꯅꯔꯨꯔꯦ꯫ ꯑꯩꯁꯨ ꯃꯗꯨꯗ ꯀꯅꯥ ꯀꯅꯥꯅꯣꯅꯦ ꯑꯗꯥꯏꯗ ꯐꯝꯃꯤꯗꯨꯕꯣ? ꯑꯗꯥꯏꯗ ꯑꯣꯏꯔꯤꯕ ꯃꯑꯣꯡ ꯃꯇꯧꯁꯤꯒ ꯍꯥꯏꯗꯨꯅ ꯆꯪꯁꯤꯜꯂꯨꯕꯗ, ꯑꯗꯥꯏꯗ ꯂꯩꯔꯝꯃꯤꯕ ꯃꯤꯑꯣꯏꯁꯤꯡ ꯑꯗꯨ ꯋꯥ ꯂꯥꯡ ꯑꯃꯠꯇ ꯉꯥꯡꯗꯦ꯫ ꯃꯨꯟꯅ ꯃꯨꯟꯅ ꯐꯝꯃꯒ ꯌꯦꯡꯈꯠꯂꯛꯏ꯫ ꯑꯩꯅꯁꯨ, "ꯏꯕꯨꯡꯉꯣ, ꯅꯪ ꯑꯣꯏꯔꯦ ꯑꯗꯨꯗ ꯅꯣꯏꯗꯤ ꯀꯩꯗꯧꯔꯤꯕ?" ꯍꯥꯏꯗꯅ ꯑꯩꯁꯨ ꯃꯈꯣꯏꯗ ꯍꯦꯛ ꯌꯦꯡꯉꯨꯏ꯫ ꯑꯗꯨꯒ ꯑꯇꯩꯗꯨꯅ ꯀꯅꯥ ꯀꯅꯥꯅꯣ ꯍꯥꯏꯗꯅ ꯌꯦꯡꯉꯨꯕꯗ, ꯑꯉꯥꯡ ꯑꯗꯨꯒꯤ ꯃꯅꯥꯛꯇ ꯈꯔ ꯏꯀꯣꯏ ꯀꯣꯏꯅ ꯐꯝꯃꯒ ꯂꯩꯔꯝꯃꯤꯕꯁꯤꯡ ꯑꯗꯨꯗꯤ ꯉꯔꯥꯡ ꯅꯍꯥꯟ ꯂꯩꯀꯥꯏ ꯑꯁꯤꯗ ꯃꯊꯪ ꯃꯊꯪ ꯂꯩꯈꯤꯗꯕ ꯁꯤꯈꯤꯕ ꯃꯤꯑꯣꯏꯁꯤꯡ ꯑꯗꯨ ꯃꯈꯣꯏ ꯉꯥꯛꯇ ꯑꯣꯏꯔꯝꯃꯤ꯫ ꯑꯩꯁꯨ ꯃꯗꯨꯗ ꯄꯨꯡꯉꯛ ꯍꯦꯛ ꯉꯛꯈꯤꯗꯅ ꯑꯉꯥꯡ ꯑꯗꯨꯗ, "ꯏꯕꯨꯡꯉꯣ, ꯑꯁꯤꯕꯁꯤꯡ ꯑꯁꯤꯒ ꯅꯪꯒꯗꯤ ꯑꯗꯨꯗ ꯈꯨꯟꯗꯤꯟꯅꯔꯝꯃꯤꯁꯤ ꯀꯩꯗꯧꯔꯤꯕ? ꯇꯧꯍꯩꯗꯦꯅꯦ ꯅꯪꯅ ꯑꯗꯨꯃꯥꯏꯅ ꯂꯩꯀꯥꯏ ꯑꯁꯤꯗ ꯅꯪꯅ ꯇꯧꯔꯤꯕꯁꯦ" ꯍꯥꯏꯗꯅ ꯍꯦꯛ ꯍꯥꯏꯔꯨꯏ꯫ ꯃꯗꯨꯗꯒꯤ ꯑꯉꯥꯡꯗꯨ ꯐꯨꯛ ꯂꯥꯎꯅ ꯍꯧꯒꯠꯂꯛꯇꯨꯅ ꯑꯩꯉꯣꯟꯗ ꯃꯨꯟꯅ ꯌꯦꯡꯉꯛꯇꯨꯅ, "ꯇꯨ, ꯑꯁꯤꯗ ꯂꯩꯔꯦ ꯅꯈꯣꯏꯒꯤ ꯅꯆꯤꯟꯖꯥꯛ꯫ ꯑꯩꯅ ꯑꯍꯜ ꯑꯁꯤꯒꯤ ꯊꯋꯥꯏꯃꯤꯁꯤ ꯅꯈꯣꯏꯒꯤ ꯅꯆꯤꯟꯖꯥꯛ ꯇꯝꯂꯕꯅꯤ" ꯍꯥꯏꯗꯅ ꯂꯩꯈꯤꯗꯕ ꯑꯁꯤꯕ ꯊꯋꯥꯏꯁꯤꯡ ꯑꯗꯨꯗ ꯃꯥꯅ ꯍꯦꯛ ꯊꯧꯖꯤꯜꯂꯨꯏ꯫ ꯑꯩꯁꯨ ꯃꯗꯨꯗꯒꯤ ꯃꯁꯤꯗꯤ ꯃꯑꯣꯡ ꯑꯃꯅꯤ ꯍꯥꯏꯗꯅ ꯃꯐꯝ ꯑꯗꯨꯗꯒꯤ ꯌꯨꯝ ꯇꯝꯅ ꯃꯥꯡ ꯇꯨꯡ ꯌꯦꯡꯗꯅ ꯆꯦꯜꯂꯛꯈꯤ꯫ ꯂꯩꯈꯤꯗꯕ ꯊꯋꯥꯏꯁꯤꯡ ꯑꯗꯨꯅꯁꯨ ꯑꯩꯅ ꯀꯟꯅ ꯆꯦꯜꯂꯤ, ꯑꯩꯒꯤ ꯃꯥꯡꯗ ꯍꯦꯛ ꯂꯦꯞꯄꯝ, ꯇꯨꯡꯗ ꯈꯔ ꯂꯦꯞꯄꯝ ꯑꯗꯨꯃꯥꯏꯅ ꯇꯧꯔꯛꯇꯅ ꯑꯩꯁꯦ ꯌꯨꯝ ꯍꯦꯛ ꯌꯧꯕꯒ ꯁꯨꯃꯥꯏꯅ ꯇꯧꯈꯤꯕꯅꯤ꯫ ꯃꯗꯨꯒꯤ ꯑꯉꯥꯡꯗꯨ ꯃꯄꯥꯅ ꯇꯝꯕꯤꯔꯝꯕ ꯀꯌꯥꯗꯨ ꯃꯥꯅ ꯂꯣꯏꯅ ꯑꯣꯏꯔꯥꯏꯔꯕ ꯃꯥꯜꯂꯤ꯫ ꯅꯣꯡꯉꯥꯜꯂꯒ ꯑꯩꯁꯨ ꯂꯩꯀꯥꯏꯒꯤ ꯑꯍꯜ ꯂꯃꯟꯒ ꯄꯨꯜꯂꯒ ꯋꯥꯔꯤꯗꯨ ꯇꯝꯒꯦ ꯈꯜꯂꯤ꯫ ꯃꯥꯒꯤ ꯉꯁꯤꯒꯤ ꯃꯑꯣꯡ ꯃꯇꯧ ꯑꯗꯨꯗꯤ ꯈꯔ ꯈꯖꯤꯛ ꯍꯦꯟꯃꯟꯈ꯭ꯔꯦ ꯍꯥꯏꯗꯅ ꯏꯄꯟꯅ ꯑꯩꯈꯣꯏ ꯃꯌꯥꯝꯗ ꯋꯥꯔꯤꯗꯨ ꯇꯝꯃꯛꯏ꯫ ꯑꯩꯗꯤ ꯏꯄꯟꯅ ꯑꯗꯨꯝꯅ ꯋꯥꯔꯤꯗꯨ ꯇꯝꯃꯛꯄꯗꯨꯗ ꯀꯤꯕꯗꯤ ꯂꯥꯏꯔꯗꯅ ꯍꯧꯖꯤꯛꯀꯤ ꯃꯥꯏꯕ ꯁꯥꯟꯅꯔꯤꯕ ꯍꯦꯃꯟꯇ ꯍꯥꯏꯔꯤꯕ ꯃꯤꯑꯣꯏꯗꯨ ꯃꯌꯨꯝꯗ ꯆꯪꯉꯒ ꯊꯤꯛ ꯇꯧꯔꯨꯒꯦ ꯍꯥꯏꯗꯅ ꯑꯩꯁꯦ ꯌꯥꯝꯅ ꯁꯥꯎꯅ ꯊꯣꯛꯈꯤꯒꯦ ꯇꯧꯔꯝꯃꯤ꯫ ꯃꯗꯨꯗ ꯃꯌꯥꯝꯅ ꯑꯩꯁꯦ ꯈꯥꯝꯃꯝꯃꯤ꯫ ꯑꯩꯅꯁꯨ ꯃꯈꯣꯏꯗ ꯁꯨꯝꯅ ꯍꯥꯏꯔꯝꯃꯤ, "ꯇꯧꯔꯤꯕ ꯁꯥꯟꯅꯔꯤꯕ ꯃꯤꯗꯨꯒꯤ ꯃꯁꯛꯁꯨ ꯈꯪꯅꯕ, ꯑꯗꯨꯒ ꯑꯩꯈꯣꯏꯁꯦ ꯁꯨꯃꯥꯏꯅ ꯁꯨꯝ ꯇꯨꯃꯤꯟꯅ ꯂꯩꯁꯦ ꯍꯥꯏꯔꯤꯔꯣ? ꯉꯁꯤ ꯅꯠꯇ꯭ꯔꯁꯨ ꯃꯥ ꯑꯩꯅ ꯅꯣꯡꯃꯗꯤ ꯃꯇꯥꯡ ꯃꯇꯝ ꯑꯃ ꯉꯥꯏꯔꯒ ꯐꯥꯔꯒ ꯃꯌꯥꯝ ꯃꯃꯥꯡꯗ ꯈꯣꯡꯒꯣꯏꯅꯅꯤ" ꯍꯥꯏꯗꯅ ꯑꯩꯁꯦ ꯅꯨꯃꯤꯠꯇꯨ ꯌꯥꯝꯅ ꯁꯥꯎꯔꯝꯃꯤ꯫ ꯃꯌꯥꯝꯁꯨ ꯑꯩꯕꯨ ꯐꯥꯊꯔꯝꯃꯤ꯫ ꯑꯗꯨꯃꯥꯏꯅ ꯃꯔꯛ ꯃꯔꯛ ꯃꯥꯏꯕꯗꯨꯁꯨ ꯉꯥꯏꯍꯥꯛ ꯂꯩꯔꯝꯃꯒ ꯍꯜꯂꯒꯦ ꯍꯥꯏꯔꯛꯏ꯫ ꯃꯗꯨꯗ ꯏꯄꯟꯒꯤ ꯃꯆꯥꯅꯨꯄꯥ ꯑꯗꯨꯅ ꯂꯥꯛꯈꯤꯕ ꯑꯗꯨꯃꯥꯏꯅ ꯄꯨꯟꯅ ꯑꯃꯨꯛ ꯑꯩꯈꯣꯏ ꯑꯍꯨꯝ ꯊꯤꯜꯂꯨꯔꯁꯤ ꯍꯥꯏꯔꯛꯏ꯫ ꯃꯗꯨꯗ ꯃꯥꯏꯕꯗꯨꯅ ꯑꯃꯗꯤ ꯂꯩꯍꯧꯔꯣ, ꯃꯤ ꯑꯃꯅ ꯑꯗꯨꯝ ꯊꯤꯜꯂꯨ, ꯀꯔꯤꯁꯨ ꯇꯧꯔꯣꯏ꯫ ꯍꯦꯔꯥ, ꯑꯩ ꯌꯥꯎꯔꯤꯁꯤꯗꯤ, ꯃꯣꯏꯅ ꯑꯩ ꯌꯥꯎꯔꯤꯉꯩ ꯀꯔꯤꯁꯨ ꯍꯦꯟꯖꯟꯕ ꯉꯝꯃꯣꯏ꯫ ꯑꯁꯨꯝꯅ ꯃꯥꯏꯕꯗꯨꯅ ꯍꯥꯏꯔꯛꯏ, "ꯑꯩꯈꯣꯏ ꯏꯄꯟ ꯑꯩꯗꯤ ꯈꯔꯒ ꯐꯤꯡꯕꯒ ꯑꯃꯨꯛ ꯊꯣꯛꯈ꯭ꯔꯒ ꯈꯠꯅ ꯆꯩꯅꯕ ꯊꯣꯛꯑꯗꯤ ꯍꯥꯏꯗꯅ ꯑꯩꯈꯣꯏ ꯀꯨꯃꯥꯔꯖꯤꯠꯀꯤ ꯑꯣꯏꯅ ꯃꯥꯏꯕꯗꯨ ꯃꯌꯨꯝ ꯐꯥꯎ ꯊꯤꯟꯕꯤꯔꯨꯔꯣ" ꯍꯥꯏꯔꯛꯈꯤ꯫ ꯑꯩꯅ ꯑꯃꯨꯛ, "ꯏꯄꯟ ꯌꯥꯔꯦ, ꯑꯩ ꯀꯔꯤꯁꯨ ꯇꯧꯔꯣꯏ, ꯂꯥꯛꯑꯣ ꯑꯣꯖꯥ ꯃꯥꯏꯕ, ꯑꯩ ꯊꯤꯟꯕꯤꯔꯒꯦ" ꯍꯥꯏꯗꯅ ꯒꯥꯔꯤ ꯃꯆꯥ ꯑꯗꯨꯗ ꯃꯥꯏꯕ ꯑꯗꯨ ꯍꯥꯞꯄꯒ ꯑꯩꯅ ꯃꯌꯨꯝ ꯐꯥꯎ ꯊꯤꯜꯂꯛꯑꯝꯃꯤ꯫ ꯃꯥꯏꯕ ꯑꯗꯨ ꯃꯌꯨꯝꯗ ꯊꯥꯗꯔꯝꯃꯕ ꯃꯇꯨꯡ ꯑꯩꯅ ꯒꯥꯔꯤꯗꯨ ꯊꯧꯗꯣꯔꯛꯄꯗ ꯃꯥꯏꯕꯗꯨꯅ ꯑꯩꯉꯣꯟꯗ, "ꯉꯥꯏꯈꯣ ꯏꯕꯨꯡꯉꯣ, ꯅꯪꯒꯤ ꯈꯨꯠ ꯈꯨꯕꯥꯛꯇꯨ ꯇꯤꯡꯊꯣꯔꯛꯑꯣ" ꯍꯥꯏꯔꯛꯏ꯫ ꯑꯩꯁꯨ ꯑꯩꯒꯤ ꯈꯨꯕꯥꯛꯇꯨ ꯇꯤꯡꯊꯣꯛꯑꯝꯃꯤ꯫ ꯃꯗꯨꯗ ꯃꯥꯏꯕꯗꯨꯅ ꯃꯆꯤꯟꯗ ꯂꯩꯋꯥ ꯑꯃ ꯁꯣꯜꯂꯒ ꯃꯥꯒꯤ ꯃꯈꯨꯠ ꯑꯗꯨꯅ ꯑꯩꯒꯤ ꯈꯨꯕꯥꯛ ꯑꯁꯤꯗ ꯅꯥꯟꯊꯕꯤꯔꯛꯏ꯫ ꯑꯗꯨꯒ ꯑꯩꯉꯣꯟꯗ ꯑꯁꯨꯝꯅ ꯍꯥꯏꯔꯛꯏ, "ꯍꯣꯔꯦꯟ ꯏꯆꯥꯅ ꯍꯟꯈꯤꯕꯗ ꯀꯔꯤꯒꯨꯝꯕ ꯑꯃ ꯍꯦꯛ ꯊꯦꯡꯅꯕꯗ ꯏꯄꯥꯅ ꯍꯧꯖꯤꯛ ꯅꯥꯟꯊꯈꯤꯕ ꯅꯪꯒꯤ ꯈꯨꯠ ꯑꯣꯏ ꯊꯪꯕ ꯈꯨꯕꯥꯛ ꯑꯁꯤꯅ ꯅꯁꯥ ꯅꯇꯣꯝꯗ ꯅꯀꯣꯛꯇ ꯅꯥꯟꯊꯖꯧ꯫ ꯅꯪꯒꯤ ꯈꯨꯠꯁꯤꯗ ꯂꯩꯋꯥ ꯃꯟꯇ꯭ꯔ ꯁꯣꯟꯈ꯭ꯔꯕꯅꯤ ꯏꯄꯥꯅ꯫ ꯐꯔꯦ ꯐꯔꯦ, ꯍꯜꯂꯣꯀꯣ" ꯍꯥꯏꯔꯝꯃꯒ ꯃꯥꯁꯨ ꯑꯗꯨꯝ ꯃꯌꯨꯝꯗ ꯆꯪꯍꯧꯈꯤ꯫ ꯑꯩꯁꯨ ꯃꯥꯏꯕ ꯑꯗꯨ ꯊꯤꯜꯂꯨꯔꯒ ꯌꯨꯝꯂꯣꯝꯗ ꯑꯃꯨꯛ ꯍꯜꯂꯛꯑꯝꯃꯤ꯫ ꯍꯥꯏꯖꯕꯒꯤ ꯋꯥꯅꯤ, ꯑꯗꯨꯝ ꯒꯥꯔꯤꯁꯦ ꯉꯥꯏꯍꯥꯛꯇꯤ ꯀꯨꯏꯅ ꯑꯗꯨꯝ ꯊꯧꯕ ꯇꯥꯔꯝꯃꯤ, ꯈꯨꯜ ꯑꯃꯃꯝ ꯑꯣꯏꯕꯅꯤꯅ꯫ ꯑꯗꯨꯃꯥꯏꯅ ꯑꯩꯁꯦ ꯁꯨꯝ ꯒꯥꯔꯤꯗꯣ ꯊꯧꯔꯒ ꯂꯥꯛꯄꯁꯤꯗ ꯃꯪ ꯃꯄꯥꯗꯣ ꯌꯧꯔꯛꯑꯝꯗꯥꯏꯁꯤꯗ ꯑꯩꯒꯤ ꯒꯥꯔꯤ ꯃꯃꯥꯡꯁꯤꯗ ꯉꯧꯔꯤ ꯁꯥꯔꯤ ꯀꯔꯤꯅꯣꯃ ꯁꯠ ꯂꯥꯎꯅ ꯁꯝꯃꯒ ꯆꯠꯈꯤ꯫ ꯃꯗꯨꯗ ꯑꯗꯨꯝ ꯑꯩꯁꯨ ꯈꯪꯉꯝꯃꯤ, ꯃꯪ ꯃꯄꯥꯁꯤ ꯌꯧꯔꯛꯑꯕꯅꯤꯅ ꯀꯔꯤꯅꯣꯃꯗꯤ ꯇꯧꯔꯛꯑꯅꯤ ꯍꯥꯏꯕꯁꯤ꯫ ꯁꯨꯝ ꯒꯥꯔꯤꯗꯣ ꯊꯧꯔꯒ ꯃꯪ ꯃꯄꯥꯗꯣ ꯈꯤꯇꯪ ꯍꯦꯛ ꯂꯥꯟꯊꯣꯔꯛꯄꯗꯨꯗ ꯁꯒꯣꯜ ꯑꯃꯅ ꯑꯩꯒꯤ ꯇꯨꯡꯗ ꯇꯥꯟꯅꯔꯛꯄꯗꯧꯅ ꯀꯨꯗ꯭ꯔꯨꯛ ꯀꯨꯗ꯭ꯔꯨꯛ, ꯃꯁꯛꯇꯤ ꯎꯗꯦ, ꯃꯈꯣꯜ ꯑꯣꯏꯅ ꯑꯩꯉꯣꯟꯗ ꯇꯥꯟꯅꯔꯛꯏ꯫ ꯃꯇꯝ ꯑꯗꯨꯗ ꯑꯩꯁꯨ ꯋꯥꯈꯜ ꯑꯃ ꯂꯥꯛꯑꯝꯃꯤ꯫ ꯃꯥꯏꯕꯗꯨꯅ ꯑꯩꯒꯤ ꯈꯨꯠꯇ ꯁꯣꯟꯕꯤꯔꯛꯈꯤꯕꯗꯨ ꯑꯩꯒꯤ ꯏꯁꯥꯒꯤ ꯈꯨꯠꯇꯨꯅ ꯑꯩꯒꯤ ꯀꯣꯛꯇ ꯅꯥꯟꯊꯖꯔꯝꯃꯤ꯫ ꯑꯗꯨꯃꯥꯏꯅ ꯍꯦꯛ ꯇꯧꯈꯤꯕꯗꯒꯤ ꯑꯩꯁꯦ ꯏꯁꯥꯗ ꯑꯀꯤꯕ ꯑꯃꯠꯇ ꯄꯣꯛꯈꯤꯗꯦ꯫ ꯑꯗꯨꯒ ꯑꯩꯒꯤ ꯇꯨꯡꯗ ꯇꯥꯟꯅꯔꯛꯑꯝꯕ ꯀꯌꯥꯗꯨꯁꯨ ꯃꯅꯤꯡ ꯍꯜꯂꯒ ꯆꯠꯈꯤꯕꯒꯨꯝ ꯃꯈꯣꯜ ꯑꯃ ꯇꯥꯔꯝꯃꯤ꯫ ꯃꯗꯨꯗꯒꯤ ꯑꯩꯁꯦ ꯏꯄꯟꯒꯤꯗ ꯑꯃꯨꯛ ꯊꯧꯖꯤꯜꯂꯛꯑꯝꯃꯤ꯫ ꯏꯃꯥꯗꯤ ꯂꯩꯔꯝꯗ꯭ꯔꯦ, ꯌꯨꯝꯗ ꯆꯠꯈ꯭ꯔꯕ ꯃꯥꯜꯂꯤ꯫ ꯏꯄꯟꯅꯁꯨ ꯑꯩꯉꯣꯟꯗ "ꯕꯣꯏ ꯊꯤꯟꯕꯤꯔꯝꯂꯕ?" ꯍꯪꯉꯛꯏ꯫ ꯑꯩꯅꯁꯨ, "ꯏꯄꯟ ꯊꯥꯗꯕꯤꯔꯝꯂꯕꯅꯦ, ꯑꯗꯣ ꯏꯄꯟ ꯀꯔꯤꯁꯨ ꯇꯧꯗ꯭ꯔꯕꯣ?" ꯏꯄꯟ ꯑꯃꯨꯛ, "ꯀꯔꯤꯁꯨ ꯇꯧꯗ꯭ꯔꯦ, ꯑꯗꯣ ꯅꯪꯁꯨ ꯌꯨꯝꯗ ꯍꯟꯖꯔꯣ꯫ ꯊꯦꯡꯉꯦ, ꯍꯌꯦꯡ ꯑꯩ ꯅꯣꯏꯒꯤꯗ ꯂꯥꯛꯀꯦ, ꯑꯗꯨꯒ ꯋꯥꯔꯤ ꯇꯧꯁꯦ" ꯍꯥꯏꯔꯛꯏ꯫ ꯑꯩꯁꯨ, "ꯍꯣꯏ ꯏꯄꯟ, ꯑꯩ ꯆꯠꯂꯒꯦ" ꯍꯥꯏꯗꯅ ꯑꯩꯁꯨ ꯌꯨꯝꯗ ꯑꯗꯨꯝ ꯍꯜꯂꯛꯑꯝꯃꯤ꯫ ꯏꯃꯥꯒ ꯑꯩꯒꯤ ꯅꯨꯄꯤꯒꯁꯨ ꯑꯩ ꯍꯜꯂꯛꯄ ꯉꯥꯏꯔꯒ ꯂꯩꯔꯝꯃꯤ꯫ ꯑꯩꯒꯤ ꯅꯨꯄꯤꯅꯁꯨ, "ꯗꯗꯥ, ꯏꯄꯟꯗꯣ ꯀꯔꯤꯃꯠꯇ ꯇꯧꯍꯧꯗ꯭ꯔꯕꯣ?" ꯍꯪꯉꯛꯏ꯫ ꯑꯩꯅ ꯑꯃꯨꯛ, "ꯀꯔꯤꯁꯨ ꯇꯧꯍꯧꯗ꯭ꯔꯦ, ꯃꯗꯨꯒꯤ ꯑꯉꯥꯡꯗꯣ ꯃꯥꯏꯅ ꯇꯧꯔꯛꯄꯗꯣ ꯌꯦꯡꯉꯨ" ꯍꯥꯏꯗꯅ ꯑꯩꯁꯦ ꯌꯥꯝꯅ ꯁꯥꯎꯅ ꯍꯥꯏꯔꯝꯃꯤ꯫ ꯏꯃꯥꯅ ꯑꯃꯨꯛ, "ꯌꯥꯔꯦ ꯏꯕꯨꯡꯉꯣ, ꯇꯣꯛꯑꯣ, ꯄꯣꯊꯥꯔꯣ, ꯍꯌꯦꯡ ꯊꯕꯛ ꯆꯠꯇꯣꯏ ꯑꯣꯏꯔꯤꯅꯤ꯫ ꯏꯕꯦꯝꯃ, ꯇꯨꯝꯃꯣ, ꯀꯧꯁꯜꯂꯣ, ꯑꯩꯁꯨ ꯇꯨꯝꯕ ꯆꯪꯉꯦ" ꯍꯥꯏꯔꯝꯃꯒ ꯏꯃꯥꯁꯨ ꯇꯨꯝꯕ ꯆꯪꯈ꯭ꯔꯦ꯫ ꯃꯊꯪꯒꯤ ꯅꯨꯃꯤꯠ ꯅꯣꯡ ꯍꯦꯛ ꯉꯥꯟꯕꯒ ꯑꯩꯈꯣꯏ ꯏꯄꯟꯁꯦ ꯑꯩꯈꯣꯏꯒꯤꯗ ꯂꯥꯛꯑꯒ ꯑꯩꯒ ꯎꯅꯔꯝꯃꯤ꯫ ꯑꯗꯨꯒ ꯏꯄꯟꯅ ꯑꯩꯉꯣꯟꯗ ꯑꯁꯨꯝꯅ ꯍꯥꯏꯔꯛꯏ, "ꯕꯣꯏ, ꯑꯍꯜ ꯂꯃꯟ ꯈꯔ ꯋꯥ ꯇꯥꯟꯅꯔꯨꯁꯤ ꯂꯥꯛꯑꯣ꯫ ꯉꯔꯥꯡꯒꯤ ꯊꯧꯗꯣꯛꯇꯣ ꯑꯩꯁꯨ ꯃꯨꯟꯅ ꯈꯟꯗ ꯈꯟꯖꯜꯂꯨꯔꯒ ꯇꯔꯥꯏ ꯇꯔꯥꯏꯕ ꯌꯥꯕ ꯊꯕꯛ ꯑꯣꯏꯔꯝꯗ꯭ꯔꯦ꯫ ꯂꯥꯛꯑꯣ, ꯏꯕꯥꯅꯤ ꯂꯩꯀꯥꯏꯒꯤ ꯃꯤ ꯈꯔ ꯎꯅꯔꯨꯁꯤ" ꯍꯥꯏꯔꯛꯏ꯫ ꯑꯁꯨꯝꯅ ꯏꯄꯟꯒ ꯑꯩꯒ ꯂꯩꯀꯥꯏꯒꯤ ꯑꯍꯜ ꯂꯃꯟ ꯈꯔ ꯎꯅꯕ ꯆꯠꯃꯤꯟꯅꯔꯝꯃꯤ꯫ ꯏꯄꯟꯅꯁꯨ ꯑꯩ ꯋꯥ ꯉꯥꯡꯉꯛꯀꯅꯨ, ꯃꯥꯒ ꯋꯥꯔꯤ ꯇꯧꯒꯦ ꯍꯥꯏꯗꯅ ꯑꯍꯜ ꯂꯃꯟꯁꯤꯡ ꯑꯗꯨꯗ ꯏꯄꯟꯅ ꯉꯔꯥꯡ ꯊꯦꯡꯅꯔꯛꯈꯤꯕꯁꯤꯡꯗꯨ ꯂꯩꯀꯥꯏꯒꯤ ꯑꯍꯜ ꯂꯃꯟꯁꯤꯡ ꯑꯗꯨꯗ ꯋꯥꯔꯤ ꯇꯝꯃꯨꯕꯗ, ꯑꯍꯜ ꯂꯃꯟꯁꯤꯡ ꯑꯗꯨꯅ ꯑꯁꯨꯝꯅ ꯍꯥꯏꯔꯛꯏ, "ꯃꯗꯨꯒꯤ ꯑꯉꯥꯡꯗꯨꯅ ꯇꯧꯔꯤꯕ ꯊꯕꯛ ꯊꯧꯑꯣꯡꯗꯨ ꯃꯗꯨ ꯑꯩꯈꯣꯏꯁꯨ ꯂꯣꯏꯅ ꯈꯪꯂꯕꯅꯤ꯫ ꯃꯄꯥꯒꯤ ꯈꯜꯂꯒ ꯑꯩꯈꯣꯏꯁꯨ ꯋꯥꯁꯦ ꯀꯌꯥ ꯉꯥꯡꯗ꯭ꯔꯕꯅꯤ꯫ ꯑꯗꯣ ꯃꯁꯤꯗꯤ ꯍꯧꯖꯤꯛ ꯍꯦꯛꯇ ꯃꯌꯥꯝ ꯃꯃꯥꯡꯗ ꯄꯨꯊꯣꯛꯎꯕꯁꯨ ꯌꯥꯔꯔꯣꯏ꯫ ꯑꯗꯨꯅ ꯁꯨꯃꯥꯏꯅ ꯇꯧꯁꯤ, ꯃꯁꯤ ꯅꯅꯥꯎ ꯅꯨꯄꯥꯒꯤ ꯃꯆꯥꯅꯨꯄꯥꯗꯨ ꯅꯠꯇ꯭ꯔꯥ? ꯏꯕꯨꯡꯉꯣ, ꯁꯨꯃꯥꯏꯅ ꯇꯧꯔꯣ, ꯅꯈꯣꯏ ꯅꯍꯥ ꯃꯁꯦꯟ ꯈꯔ ꯃꯥꯟꯅꯔꯒ ꯃꯪ ꯃꯌꯥꯗ ꯂꯨꯝꯗꯨꯅ ꯂꯩꯌꯨ꯫ ꯑꯗꯨꯒ ꯑꯉꯥꯡꯗꯨꯅ ꯑꯗꯨꯃꯥꯏꯅ ꯇꯧꯕ ꯍꯦꯛ ꯍꯧꯔꯛꯄꯒ ꯅꯈꯣꯏ ꯄꯨꯟꯅ ꯍꯦꯛꯇ ꯍꯨꯞꯆꯜꯂꯒ ꯒꯦꯠ ꯂꯥꯎꯅ ꯅꯝꯃꯒ ꯐꯥꯎ꯫ ꯃꯇꯝ ꯑꯗꯨꯗ ꯑꯩꯈꯣꯏꯁꯨ ꯊꯣꯔꯛꯀꯦ꯫ ꯑꯗꯨꯒ ꯂꯩꯀꯥꯏ ꯃꯃꯥꯡꯗ ꯄꯨꯊꯣꯛꯑꯒ ꯑꯉꯥꯡꯗꯣ ꯋꯥꯔꯛꯁꯤ" ꯍꯥꯏꯔꯛꯏ꯫ ꯑꯩꯅ ꯑꯃꯨꯛ, "ꯍꯣꯏ, ꯑꯩꯁꯨ ꯑꯗꯨꯃꯥꯏꯅ ꯇꯧꯒꯦ ꯅꯤꯡꯂꯤꯕꯅꯤ꯫ ꯏꯄꯟ, ꯑꯗꯨꯃꯥꯏꯅ ꯇꯧꯔꯒ ꯐꯥꯔꯁꯤ꯫ ꯀꯔꯤꯁꯨ ꯄꯥꯈꯠꯀꯅꯨ ꯏꯄꯟ, ꯑꯩ ꯏꯇꯣꯝꯗꯅ ꯇꯧꯒꯗꯕ ꯅꯠꯇꯦ꯫ ꯑꯩ ꯇꯨꯃꯤꯟꯅ ꯃꯅꯨꯡꯗ ꯃꯤ ꯈꯣꯝꯒꯦ, ꯑꯗꯨꯒ ꯊꯕꯛꯇꯣ ꯑꯩ ꯇꯧꯒꯦ" ꯍꯥꯏꯔꯝꯃꯤ꯫ ꯑꯩꯈꯣꯏ ꯏꯄꯟꯒꯤ ꯋꯥꯐꯝ ꯑꯗꯨꯗ ꯄꯥꯈꯠꯆꯔꯝꯃꯤ꯫ ꯑꯗꯨꯃꯥꯏꯅ ꯑꯍꯜ ꯂꯃꯟ ꯄꯨꯟꯅ ꯋꯥ ꯇꯥꯟꯅꯔꯕ ꯃꯇꯨꯡ, ꯑꯩꯁꯦ ꯇꯨꯃꯤꯟꯅ ꯂꯩꯀꯥꯏꯒꯤ ꯅꯍꯥ ꯈꯔ ꯈꯣꯝꯃꯝꯃꯤ꯫ ꯑꯗꯨꯒ ꯑꯍꯤꯡꯒꯤ ꯄꯨꯡ ꯊꯦꯡꯉꯀꯥꯟ ꯃꯪ ꯃꯌꯥ ꯑꯗꯥꯏꯗ ꯂꯨꯝꯗꯨꯅ ꯃꯤꯑꯣꯏ ꯑꯗꯨ ꯊꯣꯔꯛꯄ ꯉꯥꯏꯔꯝꯃꯤ꯫ ꯑꯍꯤꯡ ꯅꯣꯡꯌꯥꯏ ꯄꯨꯡ 12 ꯍꯦꯜꯂꯐꯥꯎ ꯃꯪ ꯃꯌꯥ ꯑꯗꯥꯏꯗ ꯅꯨꯄꯥꯗꯨ ꯊꯣꯔꯛꯇꯦ꯫ ꯀꯣꯟꯅ ꯑꯉꯥꯡꯗꯣ ꯄꯨꯡ 12:30 ꯆꯞ ꯆꯥꯅ ꯀꯣꯛꯌꯦꯠꯀ ꯌꯦꯠꯂꯒ ꯐꯩꯖꯣꯝ ꯑꯉꯧꯕ ꯑꯃ ꯇꯧꯔꯒ ꯃꯪ ꯃꯌꯥ ꯑꯗꯥꯏꯗ ꯂꯥꯛꯄ ꯑꯩꯈꯣꯏꯅ ꯎꯔꯝꯃꯤ꯫ ꯃꯁꯥꯗ ꯀꯔꯤꯁꯨ ꯀꯤꯗꯕꯒꯤ ꯃꯑꯣꯡꯗꯅꯤ ꯃꯥꯅ ꯊꯣꯔꯛꯏꯕꯗꯨ꯫ ꯑꯗꯨꯒꯨꯝꯕ ꯐꯠꯇꯕ ꯊꯕꯛ ꯑꯃ ꯇꯧꯗꯣꯔꯦ ꯀꯥꯏꯅ ꯃꯥꯡ ꯇꯨꯡꯒ ꯑꯣꯟ ꯑꯣꯟꯗꯅ ꯌꯦꯡꯉꯒ ꯊꯣꯔꯛꯄ ꯅꯠꯇꯦꯀꯣ꯫ ꯌꯥꯝꯅ ꯃꯁꯥꯗ ꯀꯤꯕ ꯈꯪꯗꯅ ꯊꯣꯔꯛꯏꯅꯤ꯫ ꯑꯩꯗꯤ ꯅꯨꯄꯥꯗꯣ ꯐꯨꯅꯤꯡꯕꯅ ꯈꯨꯠꯁꯦ ꯃꯔꯦꯡ ꯃꯔꯦꯡ ꯆꯠꯂꯝꯃꯤ꯫ ꯁꯨꯝ ꯅꯨꯄꯥꯗꯨꯅ ꯂꯥꯛꯄꯗꯨꯅ ꯃꯪ ꯃꯌꯥ ꯍꯦꯛ ꯌꯧꯔꯛꯄꯒ ꯑꯩꯈꯣꯏ ꯃꯁꯦꯟ ꯇꯧꯔꯁꯤ ꯍꯥꯏꯗꯅ ꯏꯪꯒꯤꯠ ꯄꯤꯅꯔꯝꯃꯤ꯫ ꯂꯨꯝꯃꯒ ꯂꯩꯔꯤꯗꯨ ꯄ꯭ꯔꯞ ꯄ꯭ꯔꯞ ꯆꯦꯟꯊꯣꯔꯛꯑꯒ ꯅꯨꯄꯥꯗꯨ ꯏꯀꯣꯏ ꯀꯣꯏꯁꯤꯜꯂꯒ ꯏꯃꯥꯟꯅꯕ ꯑꯃꯅ ꯅꯨꯄꯥ ꯑꯗꯨꯗ, "ꯅꯪ ꯍꯧꯖꯤꯛ ꯄꯨꯡ ꯊꯦꯡꯉꯀꯥꯟ ꯅꯇꯣꯝꯗ ꯃꯪ ꯃꯌꯥꯁꯤꯗ ꯀꯩꯗꯧꯕ ꯊꯣꯔꯛꯏꯅꯣ?" ꯍꯪꯉꯝꯃꯤ꯫ ꯃꯗꯨꯗ ꯅꯨꯄꯥ ꯑꯗꯨꯁꯨ ꯁꯛꯀ ꯌꯥꯝꯅ ꯀꯥꯛꯅ ꯈꯨꯝꯃꯛꯏ, "ꯑꯩꯗꯤ ꯂꯥꯏꯔꯤ, ꯅꯣꯏꯗꯤ ꯁꯤꯗ ꯀꯩꯗꯧꯔꯤꯕ ꯄꯨꯡ ꯊꯦꯡꯉꯀꯥꯟ?" ꯍꯥꯏꯔꯛꯏ꯫ ꯃꯗꯨꯗꯒꯤ ꯑꯩꯗꯤ ꯈꯨꯇꯨꯝꯁꯦ ꯆꯦꯠ ꯆꯦꯠ ꯇꯥꯔꯒ, "ꯑꯩꯈꯣꯏꯅ ꯁꯤꯗ ꯇꯧꯔꯝꯃꯤꯁꯤ ꯅꯪꯉꯣꯟꯗ ꯁꯤ ꯇꯧꯅꯕꯅꯤ" ꯍꯥꯏꯗꯅ ꯃꯃꯥꯏꯗꯨꯗ ꯀꯤꯟꯁꯤꯅ ꯊꯤꯟꯖꯜꯂꯝꯃꯤ꯫ ꯑꯩꯅ ꯊꯤꯟꯕ ꯍꯧꯕꯗꯒꯤ ꯃꯌꯥꯝꯁꯨ ꯆꯦꯟꯁꯤꯜꯂꯛ ꯀꯥꯎꯕ ꯊꯤꯟꯕ ꯍꯧꯔꯛꯑꯝꯃꯤ꯫ ꯑꯗꯨꯃꯥꯏꯅ ꯚꯨꯠ ꯁꯥꯟꯅꯔꯤꯕ ꯅꯨꯄꯥꯗꯨ ꯐꯥꯔꯒ ꯅꯨꯃꯤꯗꯥꯡ ꯑꯗꯨꯗ ꯀꯥꯡꯁꯤ ꯈꯤꯡꯉꯕ ꯃꯇꯨꯡ ꯂꯩꯀꯥꯏ ꯃꯃꯥꯡꯗ ꯄꯨꯊꯣꯛꯑꯝꯃꯤ꯫ ꯃꯥ ꯃꯁꯥꯅꯁꯨ ꯃꯥꯅ ꯇꯧꯖꯔꯤꯕ ꯊꯕꯛ ꯊꯧꯑꯣꯡꯗꯨ ꯌꯥꯖꯔꯝꯃꯤ꯫ ꯅꯍꯥꯟꯈꯩꯕꯨ ꯈꯪꯗꯦ, ꯑꯗꯨꯒꯤ ꯑꯉꯥꯡꯗꯨ ꯃꯀꯣꯛꯁꯨ ꯈꯔ ꯆꯥꯛꯄꯒꯨꯝ ꯇꯧꯔꯝꯃꯤ꯫ ꯍꯥꯏꯗꯤ ꯃꯥꯁꯤ ꯃꯁꯥꯗ ꯑꯀꯤ ꯑꯈꯪ ꯂꯩꯇꯕꯒꯨꯝ ꯑꯁꯦꯡ ꯑꯁꯦꯡꯕ ꯃꯥꯅ ꯇꯧꯈꯤꯕꯁꯤꯡ ꯑꯗꯨ ꯑꯗꯨꯝ ꯂꯣꯏꯅ ꯍꯥꯏꯗꯣꯛꯆꯔꯛꯈꯤ꯫ ꯂꯩꯀꯥꯏꯒꯤ ꯃꯤꯑꯣꯏꯁꯤꯡꯅꯁꯨ ꯑꯃꯨꯛ ꯍꯟꯅ ꯅꯪ ꯃꯪ ꯃꯄꯥꯗ ꯂꯩꯔꯝꯕ ꯊꯦꯡꯅꯔꯒꯗꯤ ꯂꯩꯀꯥꯏꯗꯒꯤ ꯇꯥꯟꯊꯣꯛꯀꯅꯤ ꯍꯥꯏꯗꯅ ꯋꯥꯔꯅꯤꯡ ꯊꯥꯔꯝꯃꯤ꯫ ꯑꯗꯨꯃꯥꯏꯅ ꯃꯌꯥꯝꯅ ꯐꯥꯔꯒ ꯋꯥꯔꯛꯈꯤꯕꯗꯒꯤ ꯑꯃꯨꯛ ꯍꯟꯅ ꯇꯧꯔꯛꯈꯤꯗ꯭ꯔꯦ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫